ꯃꯌꯥꯝ ꯑꯁꯤꯅ ꯇꯨꯡꯒꯤꯗꯃꯛ ꯈꯟꯗꯨꯅ ꯇꯨꯡꯒꯤ ꯃꯤꯔꯣꯟꯒꯤ ꯌꯥꯏꯐꯍꯧꯅꯕꯒꯤꯗꯃꯛ ꯑꯩꯈꯣꯏ ꯏꯄꯥ ꯏꯄꯨꯒꯤ ꯈꯣꯡꯒꯨꯜ ꯂꯤꯗꯕ ꯌꯥꯗ꯭ꯔꯦ ꯃꯥꯡꯂꯝꯆꯠꯀꯤ ꯋꯥꯔꯤ ꯋꯥꯈꯣꯡ ꯈꯪꯗꯕ ꯌꯥꯗ꯭ꯔꯦ ꯍꯥꯏꯅ ꯍꯨꯌꯦꯟ ꯃꯃꯣꯡꯒꯤ ꯃꯤꯇꯩ ꯆꯅꯨꯁꯤꯡꯅ ꯆꯞ ꯃꯥꯟꯅꯅ ꯂꯦꯞꯃꯤꯟꯅꯔꯒ ꯆꯪꯁꯤꯜꯂꯛꯄ ꯈꯣꯡꯖꯪ ꯑꯁꯤꯒ ꯃꯔꯤ ꯂꯩꯅꯅ ꯉꯁꯤꯒꯤ ꯋꯥꯔꯤ ꯇꯥꯡꯀꯛ ꯑꯃ ꯑꯩꯈꯣꯏꯒꯤ ꯏꯆꯥ ꯏꯁꯨ ꯃꯌꯥꯝꯁꯤꯅ ꯄꯨꯛꯅꯤꯡ ꯂꯧꯁꯤꯡ ꯑꯣꯏꯅꯕ ꯍꯌꯦꯡ ꯇꯨꯡꯗ ꯀꯅꯥꯒꯨꯝꯕꯁꯤꯡꯒ ꯊꯦꯡꯅꯔꯒ ꯉꯥꯡꯅꯔꯛꯄꯗꯁꯨ ꯂꯩꯈꯥ ꯇꯥꯗꯅꯕ ꯃꯤꯅ ꯂꯥꯛꯆꯗꯅꯕ ꯍꯤꯔꯝ ꯈꯔꯗꯪ ꯃꯥꯡꯗ ꯊꯝꯖꯔꯒ ꯉꯁꯤꯒꯤ ꯏꯆꯥ ꯏꯁꯨꯁꯤꯡ ꯃꯌꯥꯝꯗ ꯑꯩꯈꯣꯏꯒꯤ ꯍꯧꯅ ꯂꯤꯆꯠ ꯂꯩꯄꯥꯛ ꯑꯁꯤꯒꯤ ꯍꯧꯔꯛꯄꯒꯤ ꯋꯥꯔꯤ ꯑꯃꯗꯤ ꯃꯥꯡꯗ ꯑꯣꯏꯈ꯭ꯔꯕ ꯇꯨꯡꯗ ꯑꯣꯏꯔꯛꯀꯗꯕ ꯈꯔ ꯇꯦꯟꯇꯛꯅ ꯑꯩ ꯊꯝꯖꯒꯦ ꯃꯌꯥꯝ ꯄꯨꯛꯅꯤꯡ ꯆꯪꯅ ꯀꯥꯎꯗꯅꯕ ꯃꯇꯝ ꯄꯨꯝꯅꯃꯛꯇ ꯈꯪꯅ ꯂꯩꯍꯧꯅꯕꯒꯤꯗꯃꯛ ꯊꯃꯣꯏ ꯍꯛꯆꯥꯡ ꯌꯥꯎꯅ ꯋꯥꯔꯤ ꯑꯁꯤ ꯄꯨꯟꯅ ꯇꯥꯃꯤꯟꯅꯁꯤ ꯍꯥꯏꯕ ꯋꯥꯐꯝꯗꯨ ꯑꯩꯅ ꯋꯥꯍꯧꯗꯣꯛ ꯑꯣꯏꯅ ꯑꯍꯥꯟꯕꯗ ꯅꯈꯣꯏ ꯃꯌꯥꯝꯒꯤ ꯃꯐꯝꯗ ꯑꯩꯅ ꯋꯥꯔꯤꯁꯤ ꯊꯝꯖꯔꯤ ꯄꯨꯛꯅꯤꯡ ꯆꯪꯅ ꯇꯥꯁꯤ ꯑꯩꯈꯣꯏꯒꯤ ꯍꯧꯔꯛꯐꯝ ꯁꯥꯠꯐꯝ ꯑꯣꯏꯔꯤꯕ ꯃꯤꯇꯩ ꯑꯩꯈꯣꯏꯒꯤ ꯍꯧꯐꯝ ꯑꯩꯈꯣꯏꯒꯤ ꯄꯣꯛꯅꯐꯝ ꯑꯩꯈꯣꯏꯒꯤ ꯏꯃꯥ ꯂꯩꯄꯥꯛꯁꯤ ꯉꯜꯂꯤꯉꯩꯗ ꯏꯃꯥ ꯂꯩꯄꯥꯛ ꯑꯁꯤꯒꯤ ꯑꯁꯦꯡꯕ ꯃꯃꯤꯡꯁꯤ ꯀꯪꯂꯩꯄꯥꯛ ꯍꯥꯏꯅ ꯀꯧꯔꯝꯃꯤ ꯀꯪꯂꯩꯄꯥꯛ ꯀꯧꯕꯒꯤ ꯃꯔꯝꯁꯤ ꯀꯔꯤ ꯃꯔꯝꯒꯤꯅꯣ ꯍꯥꯏꯕ ꯋꯥꯍꯪ ꯑꯃ ꯃꯥꯡꯗ ꯂꯩꯔꯤ ꯑꯩꯈꯣꯏꯒꯤ ꯃꯤꯇꯩ ꯂꯩꯄꯥꯛꯁꯦ ꯉꯜꯂꯤꯉꯩꯗ ꯏꯁꯤꯡ ꯉꯛꯇꯅꯤ ꯂꯣꯏꯅ ꯏꯁꯤꯡꯒꯤ ꯏꯄꯥꯛꯅꯤ ꯑꯀꯣꯏꯕꯅ ꯆꯤꯡꯅꯤ ꯑꯗꯨꯅ ꯃꯇꯝꯗꯨꯗ ꯑꯩꯈꯣꯏꯒꯤ ꯃꯇꯝꯗꯨꯒꯤ ꯏꯄꯥ ꯏꯄꯨ ꯂꯥꯏꯁꯤꯡꯅ ꯃꯤ ꯅꯠꯇꯦꯀꯣ ꯂꯥꯏꯁꯤꯡꯅ ꯂꯥꯏꯗꯤ ꯀꯅꯥ ꯀꯧꯕ꯭ꯔꯨ ꯊꯥꯡꯖꯤꯡ ꯃꯥꯔꯖꯤꯡ ꯋꯥꯡꯕ꯭ꯔꯦꯟ ꯄꯨꯂꯤꯡꯂꯥꯏ ꯁꯂꯥꯏꯂꯦꯟ ꯂꯣꯌꯥ ꯂꯥꯛꯄ ꯂꯥꯏ ꯄꯥꯡꯒꯟꯕ ꯏꯉꯧꯔꯣꯛ ꯍꯥꯏꯔꯤꯕ ꯂꯥꯏ ꯃꯌꯥꯝ ꯂꯥꯏꯔꯦꯝꯕꯤꯗꯁꯨ ꯑꯌꯥꯡ ꯂꯩꯃ ꯀꯕꯣꯛ ꯆꯥꯏꯕꯤ ꯄꯦꯅꯨ ꯂꯩꯃ ꯏꯔꯦꯝ ꯂꯩꯃ ꯂꯩꯃꯔꯦꯟ ꯄꯥꯟꯊꯣꯏꯕꯤ ꯑꯁꯤꯅꯆꯤꯡꯕꯤ ꯂꯥꯏꯔꯦꯝꯕꯤ ꯀꯌꯥ ꯍꯥꯏꯔꯤꯕ ꯂꯥꯏꯅꯤꯡꯊꯧ ꯃꯌꯥꯝ ꯂꯥꯏꯔꯦꯝꯕꯤ ꯃꯌꯥꯝ ꯁꯤꯅ ꯄꯨꯜꯂꯦ ꯍꯥꯏꯔꯒ ꯑꯩꯈꯣꯏꯒꯤ ꯏꯁꯤꯡꯁꯤ ꯀꯪꯅꯕ ꯍꯣꯠꯅꯗꯅ ꯏꯔꯝ ꯈꯣꯡꯂꯝ ꯇꯨ ꯈꯣꯡ ꯃꯌꯥꯝ ꯑꯃ ꯇꯧꯔꯒ ꯏꯔꯝ ꯐꯥꯠꯇꯣꯛꯇꯅ ꯏꯁꯤꯡꯁꯤ ꯀꯪꯅꯕ ꯌꯥꯝꯅ ꯋꯥꯅ ꯍꯣꯠꯅꯈꯤꯕꯅꯤ ꯉꯁꯤ ꯑꯩꯈꯣꯏꯅ ꯇꯨꯔꯦꯟ ꯍꯥꯏꯅ ꯊꯦꯡꯅꯔꯤꯁꯤ ꯇꯨ ꯈꯣꯡ ꯃꯌꯥꯝ ꯑꯃ ꯂꯩꯔꯝꯃꯤꯁꯤ ꯃꯤꯅ ꯇꯧꯕ ꯑꯃꯠꯇ ꯅꯠꯇꯦꯅꯦꯀꯣ ꯃꯁꯥ ꯂꯩꯖꯔꯝꯕꯅꯦꯕ ꯑꯗꯨꯅ ꯑꯗꯨꯒꯨꯝꯕ ꯑꯩꯈꯣꯏ ꯅꯣꯏꯅ ꯄꯣꯛꯂꯛꯄ ꯈꯪꯉꯛꯄꯗ ꯎꯔꯤꯕ ꯇꯨꯔꯦꯟ ꯃꯌꯥꯝ ꯑꯗꯩ ꯇꯨ ꯈꯣꯡ ꯃꯌꯥꯝ ꯑꯃ ꯂꯩꯔꯤꯁꯦ ꯂꯥꯏꯁꯤꯡꯗꯨꯅ ꯇꯧꯔꯝꯃꯤꯅꯤ ꯀꯔꯤꯒꯤꯅꯣ ꯑꯩꯈꯣꯏꯒꯤ ꯏꯄꯥꯛ ꯑꯣꯏꯅ ꯂꯩꯕ ꯏꯁꯤꯡꯁꯤ ꯀꯪꯅꯕꯒꯤꯗꯃꯛ ꯇꯧꯗꯅ ꯃꯊꯪ ꯇꯧꯔꯛꯄꯗꯒꯤ ꯏꯊꯥꯏ ꯇꯨꯔꯦꯜ ꯍꯥꯏꯕꯁꯤ ꯏꯊꯩ ꯇꯨꯔꯦꯟ ꯀꯧꯏ ꯏꯁꯤꯡ ꯃꯌꯥꯝꯗꯨ ꯊꯩꯊꯔꯛꯄ ꯑꯗꯨ ꯏꯊꯥꯏ ꯇꯨꯔꯦꯟꯁꯤꯗ ꯊꯩꯊꯔꯒ ꯏꯁꯤꯡꯁꯤ ꯂꯣꯏꯅ ꯆꯤꯊꯣꯛꯇꯅ ꯀꯪꯍꯜꯂꯒ ꯂꯩꯄꯥꯛ ꯑꯃ ꯁꯦꯝꯕꯅꯤ ꯏꯁꯤꯡ ꯀꯪꯍꯜꯂꯒ ꯁꯦꯝꯕ ꯂꯩꯄꯥꯛꯇꯨꯕꯨ ꯀꯔꯤ ꯀꯧꯔꯦ ꯀꯪꯂꯩꯄꯥꯛ ꯍꯥꯏꯅ ꯀꯧꯔꯦ ꯏꯍꯥꯟ ꯍꯥꯟꯅ ꯀꯪꯕ ꯃꯐꯝꯁꯤꯅ ꯀꯗꯥꯏꯗ ꯀꯪꯉꯤ ꯍꯧꯖꯤꯛ ꯑꯩꯈꯣꯏꯒꯤ ꯀꯪꯂꯥ ꯍꯥꯏꯅ ꯂꯥꯏꯐꯝ ꯑꯃ ꯑꯆꯧꯕ ꯑꯃ ꯂꯩꯔꯤꯁꯦ ꯃꯁꯤꯅ ꯏꯍꯥꯟ ꯍꯥꯟꯅ ꯀꯪꯉꯤꯕꯅꯤꯀꯣ ꯍꯥꯟꯅ ꯀꯪꯉꯦꯅ ꯀꯪꯂꯥ ꯀꯧꯔꯤꯅꯤ ꯑꯗꯩ ꯀꯣꯟꯅ ꯃꯊꯪ ꯀꯪꯉꯛꯀꯗꯧꯔꯤꯅꯤ ꯑꯗꯨꯕꯨ ꯌꯥꯝꯅ ꯀꯟꯅ ꯍꯣꯠꯅꯔꯕꯁꯨ ꯂꯥꯏꯁꯤꯡꯅ ꯉꯁꯤ ꯐꯥꯎꯕꯗ ꯀꯪꯕ ꯉꯝꯗꯕ ꯂꯣꯛꯇꯥꯛ ꯍꯥꯏꯕꯝꯗꯤ
ngasisu leihori loktaksi square kilometer chamaga marfu tara mapan pak chawba ipak ni hujik leidi se asisida kilometer chamaga marfu tara mapan pak chawriba loktak sida mapan thokna makhan ikhan mapan khaidoi madubu loktak isha mapal haina khangnari asum daudana ꯑꯩꯈꯣꯏꯒꯤ ꯂꯝꯗꯝꯁꯤ ꯍꯥꯏꯅ ꯀꯧꯔꯝꯕꯒꯤ ꯃꯇꯝ ꯑꯃꯁꯨ ꯂꯩꯔꯝꯃꯤ ꯑꯗꯨꯕꯨ ꯍꯥꯏꯔꯤꯕ ꯃꯤꯡ ꯃꯌꯥꯝꯁꯤꯗꯒꯤ ꯀꯪꯂꯩꯄꯥꯛꯅꯗꯤ ꯃꯔꯨꯅꯤ ꯀꯔꯤꯒꯨꯝꯕ ꯃꯇꯝ ꯑꯃꯗ ꯁꯂꯥꯏ ꯂꯝ ꯍꯥꯏꯅꯁꯨ ꯀꯧꯅꯔꯝꯃꯤ ꯍꯥꯏꯕꯒꯤ ꯋꯥꯔꯤ ꯂꯩ ꯑꯗꯨꯅ ꯀꯔꯤꯒꯨꯝꯕ ꯃꯇꯥꯡ ꯑꯃꯗꯅ ꯃꯣꯋꯥ ꯄꯨꯂꯤ ꯂꯩꯄꯥꯛ ꯍꯥꯏꯅꯁꯨ ꯀꯧꯔꯝꯕꯒꯤ ꯃꯥꯒꯤ ꯃꯤꯡꯊꯣꯟꯁꯤ ꯐꯪꯉꯤ ꯀꯪꯂꯩ ꯄꯨꯋꯥꯔꯤ ꯍꯥꯏꯇꯥꯔꯦ ꯑꯩꯈꯣꯏꯒꯤ Manipur history asida leiramiba maming mayam se moa poli leipak bo hairasu adagi salai lam bo hairasu tilikoktong ahan bo hairasu adagi Meitei ngaktana khunda leitaba lamni haina Meitei leipak haina su kaunarami sana leipak su hairi lairei pak su kawi lai singna khunda leitana semgiba lamne de lairei pak kawni Laripa Kovana Lai Sing Kundali Tabagi Damak Hana Taibami Latring the line Hana Tarami Haviki Lady Park Meitei Ngatan Kundali Taduna Lady Habigi Meitei Lepak Meitei Lepak Ovasida Chingi Yek Salai Macha Sing Chingmi How Makoina Kari Yetli Noina Meitei Lebak and Kovagadi How Equigi Lebak later Bra Noina Loina Sukrabra Haba Moya Yet Pakaralay Adobo Jingmi Singna, Kanglaipak, Hiragadi, Moishu Yam Harao Yai. Chume, Madu Aposhu Yare, I could get Sarup Yaure Haini Yai. Sumaina, I don't know, Meitei Levak, she getting how Meitei Kari Yenaninga with the Kari Levani, and then a Kanglaipak, Hiragadi, Shui Yanadre, I do Manipur Kobushe, Masidi Narang Hanginiko. Manipur Hana Kobusidi, Karmamatam Lagi Haure, Haimatamda, Quigi Baigasandra Ding Toe. Bhaiga Chandra Segi Meitei Londa Magi Aseng Mamingsi, Chingtang Kombagowi. The Bhaiga Chandra Hatak Swai Dagi Ihoshi Amna Kanchile. I declare by Iho Hindugi Ihoshi. Kanchila Padagi, Madagi Matang Shum Lak Pasina, Surachan Baugi Manung Shida, Surchaning To Baugi Manungshi, Bhaiga Chandra Dagi, Quigi Matang Lakna, Saurji. Marjit, Modhu Chandra, Lavaina Chandra, Ningtong Taniko Harisha. Matang Lai, Arinar Singh, Gambir Singh, Chandra Kriti, Sumlakna, Masina, Churasan, Sigi, Manung Swai, Chaurana Chahi, Samna Harika Chahi, Chamaga, Marputara, Chani Maya, Chani Diodri, Chahi Chamaga, Hubutra, Marputra Swai, Manung Swai Sidagini, Manipur Mingtol Laisi. Masi Hindu Chatpa Ningthau Hindu Buyaba Prajamayam Sina Akwigi Manipur Si Mahabharat Ki Arjun Nadik Bijoy Lakpa Matam the Manipur the Sanga Ami Mani Lay and Manipur Kawika had to Wari Mayamam like had to me Warini Am Tarurano. Adu Kitang I don't Panbewani Karimaram Manipur Kawin Noise Kanagumla Hangagadi Masidi Baika Chandra Hakak Dwai Dagi Surchan Hogi Manung Shida Lakiba Mingtoni Aduki Mamanda I quit the Manipur Koval and the Mama, I quit the lady, I have Bakum Piba Yana Bagin, Matake it and sing Salasi. So my night curriculum them sida, which he later son. Sigimatanga, a Makagi Warima local again. Makadena Langing she Nasiti live in Hoymayam, Nangiba, a topa Miamse. Oquishi ain't Mahan a Hogunamita. Kitang na Haigibani, I quit a Kanagi Macha Masuno Haigadi, I could Yek Salai Macha, I quit say, I put ho, Pakang Bagi, Macha Masuni. I put ho, Pakang Basina, I could Kanglay Sida, Meaning to Ahan. Line upon Mamamayam Sang Hogre, Madu, quite me when a ticket put the show, Waragadava. Don't worry about Kong Mami Sami Karakang Manatana. Yam the cook na Kang Basum, Maruda Wari Wake. Madu Lake Resano. What it?
मीना पानबा मतम सिदे अखोई खंगमिनदबा यादे अदुने अहानबदा लाइगे निंगथौसी सलाइलेन सिदबना कंगला सिदनि माना पालमिसे कंगला मयोन सिदा माना निंगथौ ओइना पाले अदुदगी मचा पाखंबसी पोए लेमरेन सिदबिना ममानी पाखंबसी पोओ मतमदा पाखंबना मपुंग मरा फारकप मतम सिदा सलाइलेना नोंखोंग कोइहलगा नोंखोंग कोइबे वारिदु कोना आये मतमम दमु तौसिको हरि परिंगमदा लाखिगे अदुना पाखंबसी मालेम नोंखोंग कोयु हाबिदे मपागी फांखोंग कोइदना पाखंबना कंगलागे निंगथौसी हेक ओइखिबसिदगिदी मीगी निंगथौ अहानबा हाइबदु ओइरे मसी मितैगी अरिबा लोंदा तांगना वाई मैना वाई तांगना सम हाइना लौनै मसीगी वहंथोक मागी आर्थदी लाई सिंगना पानबा मतम लोइसलाबा कनाना महुत सिलौगदगी हाइना थिरकबदा पानबिनबा लाइगी महुत सिनबिनबा कनामता फंगद्रबा मतमदा मचानिपा अमतंग सलाइलेना तांगना पोक्चबा पाखंबना कंगलागी लाइना फमंबा फंबालदुगी खुबमगी महुत सिल्ली हाइबगी दमक तांगना वाई मैना वाई तांगना सम हाइना हाइबदी तांग्रबा थीबदा फंगत्रबा मतमदा सलाइलेनगी मचा इबुंगो पाखंबना वाई हाइबदी सम्मे हाइबनी अहांगबदु मेनबा अदुना अहांगबबु मेनदना पाखंबना कंगलागी निंगथौ ओइहवी ताइबंगीगी निंगथौनि मतमदुदगी हुजिक फाउदा अखोइने येंगबा तारगदी चही कया सुख्रबनो हाइबसी अखोइना मसिंग लाक्पा ngamdre अदुबु यामना चाउथोक चनिंगाय ओइबा मरम खरा लई हुजिक थिनरिबसी चही थीरिसी इंग्रेजीना ख्वाइदगी लीरे ख्रिस्ताब्दा इंग्रेजी की हेक मथंग थिरे इसी बंगला चही शकाब्दा हाइना अमा लेरेको बंकिम चंद्र हाइना बंगाली की पंडित अफावबा मागी मतमदसु अमा थिरमी मसिना बंकाब्दा हाइना लेरे शरद चंद्र हाइबा पंडित सिसु मासु सही थिरमी मागी मतमदगी थीबसिना चंद्राब्दा हाइना लेरे अदुना हुजिक अतैसु मयामम लेको अदुबो मरु ओइबदा थिरमीसी ख्रिस्ताब्दा शकाब्दा बंकाब्दा चंद्राब्दा मसी चही थीबा कनोनी अदु ख्वाइदगी लीबसिना ख्रिस्ताब्दना लीरे लिसिंग अनि कुनमरी ख्रिस्ताब्दना थिरे ख्रिस्त कुम थिरे इसे अदुना अखोइ मितैगी मारिया फंबालचा हाइबा निंगथौसिगी हाक्तक्ता थिरकप चहीसे ngasiदी चही लिसिंग अहुमगा चामरीगा कुनिथोइ सुरे अखोइ मितैना चही थे इसे ख्वाइदगी लीरबा इंग्रेजीना थीरिबसी चही लिसिंग अनि कुनमरी अदुदगी अखोइ मितैना मारिया फंबालचा हारिबा निंगथौसिगी हाक्तक्तगी थिरकपसिना चही लिसिंग अहुमगा चामरीगा कुनिथोइ अदु ओरगदी मयांग सिंगसिना चाउखटलबा पृथ्वीदा ममिंग लैरबा ब्रिटिश की साम्राज्य नुमित ताब लेते हारिबा लेपाक अदुना थीब चहीगा मितै लाइरिक लाइसु हैतबा अखोइना थीब चहीसिगा अखोइना चही कया एडवांस ओइग्रगे हेदो नोइ मयाम नैनारो अदुदि अखोइ इपा इपुसि कयाम चेक्सिना पालमी मसिंग थीब हैबा कया कोइरे चही मसिंग खंगफम थोई थीबम थोइना खंगमबसि कयाम कोइरे साखवटलबा ब्रिटिश न ममी तमद्रिङैदा चही लिसिंग अमगा चनीगी मथक्ता अखोइना एडवांस ओइना मितैना चही थिरमी हाइबसे मसी चाउथोक चनिङाइनि हाइबा चहीसी अखोइगी कैलेंडर दा यावरबनी थपालोन दा यावरबनी मणिपुर गवर्नमेंट ना खंगबनी एप्रूव तौरबने पोसे अदुदि अखोइना मोइदगी कयामने एडवांस ओइना अखोइना मसिंग थीबा हैबा निंगथौ पानबा हानबा मयाम अमा अखोइदा लैखरे हारिबा मसे अखोइगी चाउथोक चनिङाइनि लमदम सिदा अखोइ नोइ मयाम सिनाने मितै ओइना पोक्चरुबगी चाउथोक चनिङाइनि असिम लेरे मसिदगी ngасai aina pakhangबसी मीगी निंगथौ अहानबनि हारे पाखंबसिना मीगी निंगथौ ओइबा मतमदा मांगोंदा मपा इबुंगो सलाइलेन से सोरारेन जु कौइको सोरारेन हाइना से दुम हाइगे लाइनिंगथौ सोरारेन ना मचा पाखंबदा मागी सोरारेन गी ओइ थंबा पाम्बोम सिदगी चनुरा तरेट हाइबदि नुपी तरेट पुथोइ
nupi taret se leima taret haina khangnare leima taret si masigi maming di huimu leima pithet leima thongai lenbi pukshi khombi khauchau tombi lili leima tali leima kawi asida leima singsigi maming da khara khenaba lei di huimu leima hariba nupi ahanse magi asengba asangba maming sena huimu lei pukshi khombi haina kawi adudagi huimu leima pithet leima thongai lenbi khauchau tombi pukshi khombi lili leima taruk subi se asi lili leima harga atenba da khangnei magi maming asangba sena nonga hainu lili leima kawi adudagi leitham tali leima si tali leima haina tenna khangnei khitang magi asangba maming sena leitham tali leima haina su kawi atombi taret subi se sumaina event thau taret sina aikoi gi salai macha mayam se poe salai macha mayam se pokdana chada nauda tadana sandorakpadagi aikoi gi leijariba aikoi gi yek salai macha gi sagai mayam se sagai chatret ka kunthra mari khoi Meitei sagai se puyam thaudam hamom lorembam khoirom khoiri sumbam achoibam lainam laimram laigriba sagai mayam se chatret kunthra mari aduga aikoi ga yek salai pulliba chingmi gi phuruk kunthra ma thoyam le moisu yek taret ki machani yudo pakhang bagi machani adu moi gi sagai singdudi lengmai jemai ngamai gangmai rongmai anal maring tarau lamkam nunga koireng moyon monsang maring that adudagi agoigi kari thangal asina chingba chingi isilinau sing moigi sagai sina kunthra ma thoi moi sagai kunthra ma thoi ni apun bada yek taret ki macha masu chingmi singse aduna moi kunthra ma thoi siga koi Meitei gi chatret ka kunthra mari siga punchal lagadi chatret ka humbu manga ni akoi gi apun ba chingmi tammi gi sagai se yek taret ki manung da legi se mase koi punna khangmena gadawni margi kaina basu yaroi da ba soidana koi se noma pulakadoro ba punju punba hore hujiksi saruk tarada saruk taret pulle ahum ta ngairabani pundrisi kari gino ene sian ki badagi ene sian na nakoi Meitei ga punba yaroi noi akoi ga laiminagadamni noi koi koi gi yek salai haiba yaroi kaina dhap ama taurieba adune ene sian ki badagi chingi isilinau khara ise chan kharadi aikoi khangna kansilakpa ngamdadana ngasi phawba pundana lei adubu masi gi pansi ene sianna thingna ngakna thambagi matik leite soidana pulakani hana pulami se saruk tarada saruk amakhaktani Meitei ga pulami se chingmi singse adubu yamna athuba matam akoi gi leisemba sana jaw hoi swai matam swai dagi di hekta mi se mari changsalakpadagi saruk tarada taret Meitei ga pullabani masi punbagi maru oiba lambi sina karai oiri mera hauchongba da singi halaman sing silinau sing ite chan mayam sina singi athen pot mano asang aman manama sing pan mairen sing yangang mogi lamda thokpa pothok mayam poraga Meitei da piba Meitei na su tampak da thokpa pothok mayam da mohoi da piba aduga polan naraga hauna thumna thong thak na chaminaba Meitei nupi hau pakhang hau leisabi Meitei pakhang na makhut painaraga thaban chongminadana noi ekhoi hauminarapani ku ekhoi ga noi ga tana thanaba yade punsi chuppa leiminagadabani lamdam sigi leihau de hingba leihau sina pokpa kanglei ima sigi machani noi gi namaga ekhoi ima ga imam tanieba wakhan phawdok minadana chahi gi haujong bagi thauramna singa tamga ani sigi marisi nongmagi khara sum nakshallakpa hawe tangkhulna okhulda tangkhul singna aikoi mangang salaini akoi Meitei ga yek salai pulli
ꯑꯇꯣꯞꯄ ꯅꯠꯇꯦ ꯍꯥꯏꯅ ꯉꯔꯥꯡ ꯅꯍꯥꯟꯇ ꯉꯁꯤꯗꯒꯤꯅ ꯀꯨꯟꯅꯤꯃꯨꯛꯀꯤ ꯃꯃꯥꯡꯗ ꯇꯥꯡꯈꯨꯜꯒꯤ ꯎꯈ꯭ꯔꯨꯜꯒꯤ ꯆꯤꯡꯃꯤ ꯃꯌꯥꯝꯅ ꯂꯥꯎꯊꯣꯛꯈ꯭ꯔꯕꯅꯤ ꯁꯨꯃꯥꯏꯅ ꯑꯩꯈꯣꯏꯁꯦ ꯍꯧꯖꯤꯛꯁꯦ ꯅꯣꯡꯃ ꯅꯣꯡꯃꯒꯤ ꯄꯨꯟꯁꯤꯜꯂꯛꯑꯕꯅꯤ ꯑꯗꯨꯅ ꯑꯩꯅ ꯂꯥꯛꯅꯤꯡꯉꯤꯁꯤ ꯑꯗꯨꯃꯥꯏꯅ ꯇꯧꯗꯅ ꯏꯙꯧ ꯄꯥꯈꯪꯕꯒꯤ ꯃꯆꯥ ꯃꯌꯥꯝꯁꯤꯅ ꯉꯁꯤꯗꯤ ꯈꯨꯟꯗꯥ ꯂꯩꯇꯥꯗꯅ ꯑꯩꯈꯣꯏꯁꯤ ꯂꯩꯔꯦ ꯃꯁꯤꯗ ꯑꯩꯈꯣꯏꯗ ꯈꯤꯇꯪ ꯂꯥꯏꯕꯛ ꯊꯤꯔꯤꯁꯤꯅ ꯀꯩꯅꯣ ꯍꯥꯏꯕꯗ 1913 ꯈ꯭ꯔꯤꯁꯇꯥബ്ꯗ 1917-16 1913 ꯃꯁꯤꯁꯤꯗ ꯑꯩꯈꯣꯏꯒꯤ ꯃꯇꯝꯒꯤ ꯌꯥꯑꯣꯜꯅ ꯑꯩꯈꯣꯏꯒꯤ ꯂꯝꯗꯝꯁꯤꯗ ꯆꯍꯤ ꯈꯔꯗꯤ ꯃꯤꯇꯩ ꯅꯣꯏ ꯂꯩꯈꯥ ꯇꯥꯔꯣ ꯍꯥꯏꯕ ꯂꯥꯏꯒꯤ ꯅꯣꯡꯗꯝ ꯑꯃ ꯑꯀꯟꯕ ꯑꯃ ꯂꯩꯕꯅ ꯃꯔꯝ ꯑꯣꯏꯔꯒ ꯍꯥꯏꯔꯤꯕ ꯈ꯭ꯔꯤꯁꯇꯥബ്ꯗꯁꯤꯗ ꯁꯟꯇꯗꯥꯁ ꯒꯣꯁꯥꯏ ꯀꯧꯕ ꯃꯌꯥꯡ ꯂꯝꯕꯣꯏꯕ ꯌꯥꯝꯅ ꯍꯩꯁꯤꯡꯕ ꯇꯥꯟꯇ꯭ꯔꯤꯛ ꯍꯥꯏꯗꯤ ꯃꯟꯇ꯭ꯔ ꯖꯟꯇ꯭ꯔꯒꯤ ꯃꯔꯝꯗ ꯌꯥꯝꯅ ꯍꯩꯁꯤꯡꯕ ꯁꯟꯇꯗꯥꯁ ꯒꯣꯁꯥꯏ ꯀꯧꯕ ꯑꯃ ꯃꯥꯒꯤ ꯈꯣꯡꯃꯤ ꯂꯥꯟꯃꯤ ꯍꯥꯏꯗꯤ ꯃꯥꯒꯤ ꯈꯣꯡꯖꯣꯝ ꯃꯌꯥꯡ ꯄꯟꯗꯤꯠ ꯀꯌꯥꯒ ꯂꯣꯏꯅꯗꯅ ꯑꯩꯈꯣꯏ ꯂꯩꯕꯥꯛꯁꯤꯗ ꯆꯪꯁꯤꯜꯂꯛꯈꯤ ꯑꯩꯈꯣই ꯂꯩꯕꯥꯛꯁꯤꯗ ꯆꯪꯁꯤꯜꯂꯛꯇꯅ ꯑꯩꯈꯣꯏꯒꯤ ꯃꯇꯝꯗꯨꯗ ꯄꯥꯜꯂꯤꯕꯁꯤ ꯑꯩꯈꯣꯏꯒꯤ ꯅꯤꯡꯊꯧ ꯒꯔꯤꯕ ꯅꯤꯋꯥꯁ ꯄꯥꯝꯍꯩꯕꯅꯤ ꯃꯇꯝꯗꯨ ꯑꯩꯈꯣꯏꯒꯤ ꯃꯅꯤꯄꯨꯔ ꯀꯣꯅꯨꯡꯁꯤ ꯂꯪꯊꯕꯥꯜꯗ ꯂꯩꯔꯤ ꯍꯧꯖꯤꯛꯀꯤ ꯁꯤꯒ ꯂꯩꯇꯦ ꯂꯪꯊꯕꯥꯜꯗ ꯑꯣꯏꯔꯝꯃꯤ ꯈ꯭ꯋꯥꯏ ꯑꯍꯥꯟꯕꯗꯤ ꯂꯥꯏꯅꯗꯤ ꯀꯪꯂꯥꯗ ꯄꯥꯜꯂꯦ ꯄꯥꯈꯪꯕ ꯍꯣꯏ ꯀꯪꯂꯥꯗ ꯄꯥꯜꯂꯦ ꯑꯗꯨꯒ ꯃꯔꯛꯇ ꯍꯣꯡꯗꯣꯛꯈꯤꯕꯅꯤ ꯂꯪꯊꯕꯥꯜꯗ ꯁꯨꯃꯥꯏꯅ ꯇꯧꯗꯅ ꯂꯪꯊꯕꯥꯜꯗ ꯄꯥꯝꯍꯩꯕꯅ ꯄꯥꯟꯕ ꯃꯇꯝꯁꯤꯗ ꯁꯟꯇꯗꯥꯁ ꯒꯣꯁꯥꯏꯁꯤ ꯊꯨꯡꯉꯔꯦ ꯍꯥꯏꯔꯒ ꯃꯥꯅ ꯅꯤꯡꯊꯧꯁꯤ ꯊꯦꯝꯃꯦ ꯀꯔꯤ ꯊꯦꯝꯃꯦ ꯍꯦ ꯃꯤꯇꯩ ꯅꯤꯡꯊꯧ ꯑꯉꯝꯕ ꯅꯪꯗꯤ ꯂꯩꯄꯥꯛꯁꯤꯒꯤ ꯇꯧꯕ ꯉꯝꯕ ꯏꯁꯣꯔꯅꯤ ꯂꯥꯏꯅꯤ ꯑꯗꯨꯅ ꯅꯪꯉꯣꯟꯗ ꯑꯩꯅ ꯅꯪꯉꯣꯟꯗ ꯍꯥꯏꯔꯤꯁꯤꯅꯦ ꯊꯦꯝꯃꯦ ꯀꯔꯤ ꯊꯦꯝꯃꯤ ꯍꯤꯟꯗꯨ ꯑꯣꯏꯁꯤ ꯍꯥꯏꯅ ꯔꯥꯃꯥꯟꯗꯤ ꯙꯔꯃ ꯔꯥꯝ ꯁꯤꯇꯥ ꯅꯤꯡꯉꯁꯤ ꯍꯥꯏꯅ ꯊꯦꯝꯃꯦ ꯊꯦꯝꯕꯁꯤꯗ ꯅꯤꯡꯊꯧꯅ ꯌꯥꯊꯣꯛꯈ꯭ꯔꯦ ꯅꯤꯡꯊꯧꯅ ꯌꯥꯈ꯭ꯔꯦ ꯑꯗꯨ ꯃꯁꯤꯗꯁꯨ ꯋꯥꯍꯪ ꯑꯃ ꯂꯩꯔꯦ ꯀꯔꯤ ꯇꯧꯕꯩꯅꯣ ꯅꯣꯡꯆꯨꯞ ꯂꯝꯗꯒꯤ ꯂꯥꯛꯄ ꯃꯌꯥꯡꯁꯤꯅ ꯊꯦꯝꯃꯒ ꯅꯤꯡꯊꯧ ꯃꯥꯅ ꯀꯔꯤꯒꯤ ꯌꯥꯈ꯭ꯔꯤꯅꯣ ꯍꯥꯏꯕꯁꯤꯃ ꯑꯆꯧꯕ ꯋꯥꯍꯪ ꯑꯣꯏꯗ꯭ꯔꯥ ꯑꯣꯏꯀꯣ ꯑꯗꯨꯒꯤ ꯃꯔꯝ ꯍꯥꯏꯒꯦ ꯑꯩꯈꯣꯏꯒꯤ ꯆꯔꯥꯏꯂꯣꯡꯕꯁꯤ ꯄꯥꯝꯍꯩꯕꯒꯤ ꯃꯄꯥꯅꯤ ꯆꯔꯥꯏꯂꯣꯡꯕ ꯅꯤꯡꯊꯧꯁꯤ ꯆꯔꯥꯏꯂꯣꯡꯕ ꯅꯤꯡꯊꯧꯒꯤ ꯃꯇꯝꯁꯤ ꯐꯥꯎꯗꯤ ꯃꯅꯤꯄꯨꯔꯗ ꯑꯩꯈꯣꯏꯒꯤ ꯃꯤꯇꯩ ꯂꯩꯕꯥꯛꯁꯤꯗ ꯍꯤꯟꯗꯨꯒꯤ ꯃꯃꯤ ꯇꯥꯔꯛꯇ꯭ꯔꯤ ꯍꯥꯟꯅꯒꯤ ꯃꯤꯇꯩ ꯂꯥꯏꯅꯤꯡ ꯑꯁꯦꯡꯕꯗꯨ ꯁꯦꯡꯅ ꯆꯠꯂꯦꯕ ꯑꯗꯨꯅ ꯅꯣꯏ ꯃꯌꯥꯝꯁꯦ ꯑꯗꯨꯝ ꯈꯔꯗꯤ ꯇꯥꯔꯝꯃꯅꯤ ꯈꯜꯂꯤ ꯀꯦꯁꯦꯠꯇ ꯀꯔꯤꯗꯁꯨ ꯃꯌꯥꯝ ꯂꯩꯔꯕꯅꯤ ꯑꯩꯈꯣꯏꯒꯤ ꯄꯨꯌꯥ ꯃꯩ ꯊꯥꯕꯒꯤ ꯀꯦꯁꯦꯠ ꯑꯃ ꯍꯦꯛ ꯊꯥꯗꯣꯛꯅ ꯇꯧꯅꯕꯗꯣ ꯇꯥꯕ ꯅꯠꯇ꯭ꯔꯥ ꯇꯥꯕ ꯌꯥꯎꯅꯔꯕ ꯌꯥꯎꯔꯦ ꯑꯗꯨꯗ ꯉꯁꯥꯏꯒꯤ ꯆꯔꯥꯏꯂꯣꯡꯕꯅ ꯃꯄꯥ ꯄꯥꯏꯈꯣꯝꯕꯒꯤ ꯂꯣꯔꯦꯜ ꯂꯧꯅꯕ ꯃꯔꯥꯝ ꯈꯨꯟꯗ ꯆꯠꯂꯒ ꯃꯔꯥꯝ ꯅꯤꯉꯣꯜ ꯆꯥꯏꯕꯤ ꯍꯥꯏꯕꯁꯦ ꯑꯁꯤꯒ ꯃꯥꯒ ꯑꯅꯤꯁꯦ ꯑꯩꯅ ꯋꯥꯔꯤꯁꯤ ꯌꯥꯝ ꯁꯥꯡ ꯂꯤꯔꯒ ꯁꯥꯡꯅ ꯇꯧꯅꯤ ꯇꯦꯟꯁꯤꯜꯂꯛꯏꯅꯤ ꯃꯣꯏ ꯑꯅꯤꯁꯤ ꯃꯔꯥꯝ ꯅꯤꯉꯣꯜ ꯆꯥꯏꯕꯤꯁꯤꯒ ꯆꯔꯥꯏꯂꯣꯡꯕꯁꯤꯒ ꯑꯅꯤꯁꯤ ꯅꯨꯡꯁꯤꯅꯔꯛꯇꯅ ꯑꯄꯥꯝ ꯅꯨꯡꯁꯤꯒꯤ ꯂꯝꯕꯤꯗ ꯄꯨꯟꯃꯤꯟꯅꯈ꯭ꯔꯦ ꯑꯗꯨꯗꯒꯤ ꯃꯔꯥꯝ ꯅꯤꯉꯣꯜ ꯆꯥꯏꯕꯤꯁꯤꯅ ꯆꯔꯥꯏꯂꯣꯡꯕꯒꯤ ꯃꯄꯥ ꯏꯕꯨꯡꯉꯣ ꯅꯤꯡꯊꯧ ꯄꯥꯏꯈꯣꯝꯕꯒꯤ ꯃꯀꯣꯛꯁꯦ ꯂꯧꯊꯣꯛꯑꯒ ꯄꯤꯔꯦ ꯍꯥꯏꯔꯒ ꯆꯥꯏꯕꯤꯁꯤ ꯄꯨꯔꯒ ꯆꯔꯥꯏꯂꯣꯡꯕ ꯅꯤꯡꯊꯧꯅ ꯑꯩꯈꯣꯏꯒꯤ ꯀꯪꯂꯩꯗ ꯂꯥꯛꯄꯅꯦꯕ ꯃꯅꯤꯄꯨꯔꯗ ꯀꯪꯂꯩꯁꯤꯗ ꯂꯥꯛꯇꯅ ꯆꯔꯥꯏꯂꯣꯡꯕꯅ ꯆꯥꯏꯕꯤꯕꯨ ꯂꯩꯃ ꯐꯝꯊꯣꯟ ꯍꯥꯞꯄꯦ ꯃꯍꯥꯔꯥꯅꯤ ꯃꯍꯥꯔꯥꯅꯤ ꯑꯁꯤ ꯃꯤ ꯃꯔꯣꯟꯅꯤ ꯑꯩꯈꯣꯏꯅ ꯂꯩꯃꯔꯦꯟꯕꯤ ꯀꯧꯏ ꯃꯣꯏꯅ ꯃꯍꯥꯔꯥꯅꯤ ꯍꯥꯏꯕ ꯑꯩꯈꯣꯏꯅ ꯂꯩꯃꯔꯦꯟꯕꯤ ꯍꯥꯏꯕ ꯂꯩꯃ ꯅꯤꯡꯊꯧ ꯍꯥꯏꯔꯤꯁꯤꯅꯤ ꯑꯗꯨꯅ ꯃꯥꯁꯤ ꯂꯩꯃ ꯍꯥꯞꯇꯅ ꯂꯩꯔꯦ ꯈꯔ ꯂꯩꯔꯒꯗꯤ ꯂꯩꯄꯥꯛ ꯃꯌꯥꯝꯅ ꯋꯥꯌꯥꯝꯃꯛꯑꯦꯕ ꯀꯔꯤ ꯍꯥꯏꯅ ꯋꯥꯌꯥꯝꯃꯛꯑꯦ ꯀꯪꯂꯩꯁꯤꯗ ꯃꯁꯛ ꯃꯇꯧ ꯐꯖꯕꯤ ꯆꯥꯏꯕꯤꯗꯒꯤ ꯍꯦꯟꯅ ꯅꯤꯡꯊꯤꯕꯤ ꯆꯥꯏꯕꯤꯗꯒꯤ ꯍꯦꯟꯅ ꯆꯨꯡ ꯐꯤꯔꯥꯟ ꯆꯥꯕꯤ ꯅꯨꯄꯤ ꯉꯛꯇ ꯄꯩꯗꯅ ꯂꯩ ꯅꯤꯡꯊꯧꯔꯦꯟ ꯅꯪꯅ ꯆꯤꯡꯃꯤ ꯅꯤꯉꯣꯜ ꯑꯃꯕꯨ ꯄꯨꯔꯛꯇꯅ ꯀꯪꯂꯥ ꯐꯝꯕꯥꯟꯗ ꯂꯩꯃ ꯐꯝꯊꯣꯟ ꯍꯥꯞꯄꯗꯤ ꯃꯤꯇꯩ ꯅꯨꯄꯤ ꯄꯨꯝꯅꯃꯛꯄꯨ ꯏꯀꯥꯏ ꯈꯨꯝꯅꯕ ꯃꯥꯡꯍꯟꯕꯅꯤ ꯃꯤꯇꯩ ꯅꯨꯄꯤꯁꯤꯡꯕꯨ ꯈꯣꯡꯒꯣꯏꯅꯕꯅꯤ ꯍꯥꯏꯅ ꯂꯩꯄꯥꯛ ꯃꯤꯌꯥꯝꯒꯤ ꯏꯍꯧ ꯑꯃ ꯀꯟꯅ ꯂꯥꯛꯄꯗꯒꯤ ꯆꯔꯥꯏꯂꯣꯡꯕꯅ ꯌꯥꯔꯔꯣꯏꯕ ꯈꯪꯗꯅ ꯀꯣꯅꯨꯡꯒꯤ ꯋꯥꯡꯃꯗ ꯁꯅꯊꯣꯡ ꯋꯥꯡꯃ ꯂꯥꯟꯊꯣꯛꯑꯒ ꯌꯥꯝ ꯐꯖꯕ ꯌꯨꯝ ꯑꯃ ꯁꯥꯕꯤꯔꯒ ꯆꯥꯏꯕꯤꯕꯨ ꯊꯝꯃꯦꯕ ꯃꯥꯕꯨ ꯉꯥꯛ ꯁꯦꯟꯅꯕ ꯃꯅꯥꯏ ꯈꯔ ꯊꯝꯃꯤ ꯃꯁꯤꯒꯤ ꯃꯅꯨꯡꯗ ꯁꯥꯄꯝ ꯍꯨꯏꯇꯨ ꯆꯥꯎꯕ ꯀꯧꯕ ꯅꯤꯄꯥꯁꯦ ꯃꯁꯤꯅ ꯆꯥꯏꯕꯤꯒꯤ ꯃꯔꯨꯑꯣꯏꯕ ꯉꯥꯛ ꯁꯦꯟꯕꯒꯤ ꯃꯀꯣꯛꯅꯤ ꯁꯨꯃꯥꯏꯅ ꯂꯩꯕꯁꯤꯗ ꯑꯁꯤꯒꯤ ꯃꯇꯝꯁꯤꯗꯀꯣ ꯑꯩꯈꯣꯏꯒꯤ
Sri Vishnu Goswami kauba masi Santidas laktringai gini ko Sri Vishnu Goswami kauba pandit amalai Sri Vishnu Goswami kauba pandit china chaibi si ubde yam pamba chaibi si yamna pamba dagi Vishnu Goswami sina hojiki chaibi gi ngak senbas mage khongmi langmi gi maku oiriba sapam huitu sawbusida Goswami na hayoni ai kamain tawdana nakhogi leimase maharani se ai yamna pami nangna aigi ningbase amta thungalu aina haiba mantra jantra punamak se nangonda loina taage haidana haibasida huitu sawbusina yadana guru bori baido mi maronda mangonda bori re haraga hujiki Sri Vishnu Goswami sina huitu sawbusida huigi mahai masing mayam ama mantra jantra mitrang patang habi jabi mayam ama tambire aduga huitu sawbuna maharani si themaga bema soidana nasani pa ama phangani aduna guru gi sewa tau haidana themaga yahan gebaneba aduna hujiki Sri Vishnu Goswami ga maharani siga leiminada leiminabasida khoigi mametam taujing maru hundana angang ama magi tibuk nongda leikreba masi Meitei na kari haina hairami paunam hiden mapanda taret sembung yeibadi sembung makon thokide haugadaba tubilik lai marudi haukidre hauroidaba sembi mokak lai maruna haukre haina koigi phajaba londa saitharami yam phajaba loni harise hayudi paunam hiden mapana turen mapane bo jigi leimana leigise saibina leigise aduna paunam hiden mapanda tare sembung yeibadi haji kari harino di sembung yeiba di sembung asi yeiraga ngangi makon thoine ko nang jitani ai jitani loi tani apai sigai lanto chakraba leiba mi su khar lam chakra dum tani ba sembung makochi adu tare sembung yeibadi sembung makon thoki de di mayang macha ma laga maharani ma bu heta loksal laga mana leiminagi basida leipak wathok oikide haibani sembung makon thokte haibadi bhab tai ko leipak wathok oikide haibani aidi angam mathona kupsan gidana potu sandu ondabane asumana leibasidagi laurema khonam thabana khangatna ningthau charai longwada ningthem mang matare kangleida mayang maru hulle asidi mang matare leima konda lamhui kulle lamhuina leima sarak tame haibadagi ningthauna saudna oithi thigalakdana tawraga Sri Vishnu Goswami si sangningbada haidi mihat pasinda sinaraga puthoga mangakatna hatkri chaidi tamthokre je leibe yaroyena mayang phanda leigreba mayang imphal la chichu mayai impham haibani lonthaina mayang imphal gobibani adui wari ma kona leigre ada nongodadi chaloidamina ko leigrasanu sumain tawdana chaidi si indokna thamre thamgibase masidagi kamain tawgego chaibigi pibum nungdagi angang si kum tha suraga poe maduna maram khunda yoga thamgreba maram hausing aduna angang sina pungkang chawrapada sarai longona loipo thauba chatpada pamda sanan leirame angang si yam nungsiba mana adu ei pujagarge na maram khulapada niraga sarai longona puraga muk sana ko nungda thambane rojigi angang si chaibina popone di makhang bondre adu pamda yamna hainana sanaraga leirame na pamhiba ne mingthonbani dumain tawna saigi angang si purakpadagi angang sina muk mapa charai longa si tana thillaga hatlimeba aduga pamhibana ningthau oihogrim pamhibana mapawu tana thinbasida mapana hairami nang ipawu nangna tana thinna halabanina ne nang matam khardi leipak ningthau oihoro adubu pari nang su nachagi makuta sibu oihoin aduna pamhibasi muk sanahal moramba mam pokpa machana mo hatke dorineba laman si ningthaugi sapa haitare Meitei sapa si mimaroni Meitei na Meitei harisni adumain tawdana saigi pamhibasidi kanai macha we akoigi Sri Vishnu Goswami gi macha mayang macha oiredna natra chaibigi pibuk nungda mayang gi ina tunghidana pamhiba po imneba adudi masi kanai macha no mayang gi ini mayang macha ni aduna Santodas Gosaina nang ram sita ningnasi aduna aikoi ramangi dharma chalase na thembada mani ilai laina yathokrise
ꯀꯔꯤ ꯃꯔꯝꯒꯤ ꯌꯥꯕꯅꯣ ꯍꯥꯏꯕꯗ ꯁꯥꯟꯇꯗꯥꯁꯀ ꯅꯤꯡꯊꯧꯒꯤ ꯏ ꯃꯥꯟꯅꯕ ꯄꯨꯟꯕ ꯕ꯭ꯂꯗ ꯒ꯭ꯔꯨꯞꯇꯣ ꯑꯃꯠꯇ ꯑꯣꯏꯕ ꯑꯗꯨꯅꯅꯤ ꯃꯥꯅ ꯏꯂꯥꯏ ꯂꯥꯏꯅ ꯌꯥꯗ꯭ꯔꯤꯁꯤ ꯆꯔꯥꯏꯂꯣꯡꯕꯗ ꯀꯌꯥꯔꯛ ꯊꯦꯝꯃꯝꯃꯤ ꯌꯥꯗꯦꯕ ꯀꯩꯁꯨ ꯌꯥꯍꯟꯕ ꯉꯝꯗꯦꯕ ꯑꯗꯨ ꯄꯥꯝꯍꯩꯕꯗꯗꯤ ꯏꯂꯥꯏ ꯂꯥꯏꯅ ꯌꯥꯈꯤꯕꯅꯤ ꯍꯤꯟꯗꯨ ꯑꯣꯜꯂꯁꯤ ꯍꯥꯏꯕꯁꯤꯗ ꯑꯗꯨꯅꯤ ꯉꯁꯥꯏ ꯃꯁꯤ ꯀꯅꯥꯒꯨꯝꯕꯅ ꯌꯦꯜꯂꯛꯄ ꯌꯥꯏꯅ ꯑꯩ ꯅꯣꯏꯗ ꯂꯤꯔꯤꯕꯅꯤ ꯀꯔꯤꯒꯤꯅꯣ ꯁꯥꯟꯇꯗꯥꯁꯅ ꯊꯦꯝꯃꯒ ꯃꯩꯇꯩ ꯅꯤꯡꯊꯧ ꯄꯥꯝꯍꯩꯕꯅꯤ ꯍꯦꯛꯇ ꯌꯥꯈꯤꯕꯒꯤ ꯃꯔꯝ ꯀꯔꯤꯒꯤꯅꯣ ꯍꯥꯏꯕꯁꯤ ꯀꯅꯥꯒꯨꯝꯕꯅ ꯈꯪꯕ ꯃꯤꯗꯤ ꯈꯪꯉꯝꯒꯅꯤ ꯈꯪꯗꯕ ꯃꯤꯗꯤ ꯈꯪꯗꯗꯅ ꯍꯪꯉꯛꯀꯅꯦꯕ ꯃꯇꯝꯗꯨꯗ ꯃꯔꯝꯁꯤ ꯂꯩꯕꯒꯤ ꯑꯩꯈꯣꯏꯒꯤ ꯅꯤꯡꯊꯧ ꯄꯥꯝꯍꯩꯕ ꯃꯌꯥꯡ ꯒꯣꯁꯥꯏꯅ ꯊꯦꯝꯕꯗ ꯌꯥꯈꯤꯕꯅꯤ ꯍꯥꯏꯕ ꯄꯥꯎꯈꯨꯝꯁꯤ ꯄꯤꯒꯗ ꯁꯨꯃꯥꯏꯅ ꯑꯩꯈꯣꯏꯒꯤ ꯒꯣꯁꯥꯏ ꯑꯁꯤ ꯃꯅꯤꯄꯨꯔꯒꯤ ꯒꯨꯔꯨ ꯑꯣꯏꯔꯦ ꯅꯤꯡꯊꯧ ꯄꯥꯝꯍꯩꯕꯅ ꯒꯣꯁꯥꯏꯒꯤ ꯌꯦꯛꯀꯤ ꯈꯣꯡꯕꯤ ꯃꯆꯨꯝ ꯂꯨꯞꯄꯒ ꯈꯣꯡꯕꯤ ꯃꯆꯨꯝ ꯊꯛꯑꯦ ꯃꯣꯏ ꯃꯔꯣꯟꯗ ꯆꯔꯅꯥꯃ꯭ꯔꯤꯇꯥꯏꯗꯣ ꯆꯔꯅꯥꯃ꯭ꯔꯤꯇꯥꯏꯁꯦ ꯈꯣꯡꯕꯤ ꯃꯆꯨꯝ ꯍꯥꯏꯕꯅꯤ ꯃꯩꯇꯩꯔꯣꯟꯗ ꯈꯣꯡꯕꯤ ꯃꯆꯨꯝ ꯊꯛꯇꯅ ꯃꯌꯥꯡꯗ ꯒꯨꯔꯨ ꯑꯣꯏꯈ꯭ꯔꯦ ꯑꯗꯨꯗꯒꯤ 1818 ꯋꯥꯛꯆꯤꯡꯒꯤ 15ꯅꯤ ꯄꯥꯟꯕꯗ ꯑꯩꯈꯣꯏ ꯃꯤꯇꯩ ꯄꯨꯝꯅꯃꯛꯁꯦ ꯔꯥꯝ ꯁꯤꯇꯥ ꯅꯤꯡꯉꯅꯤ ꯍꯥꯏꯅ ꯋꯥꯁꯛꯎ ꯍꯥꯏꯅ ꯅꯣꯡꯈ꯭ꯔꯪ ꯏꯔꯨꯞꯄ ꯍꯥꯏꯅ ꯑꯥꯗ ꯂꯤꯂꯣꯡ ꯆꯖꯤꯡꯗ ꯇꯨꯔꯦꯟ ꯏꯝꯐꯥꯜ ꯇꯨꯔꯦꯟ ꯏꯔꯣꯡꯗ ꯑꯩꯈꯣꯏꯁꯦ ꯂꯨꯞꯍꯜꯂꯦꯕ ꯏꯄꯥ ꯏꯄꯨ ꯃꯌꯥꯝꯁꯦ ꯂꯨꯞꯍꯜꯂꯦ ꯑꯗꯨꯕꯨ ꯏꯄꯥ ꯏꯄꯨꯁꯤꯡꯁꯤ ꯌꯥꯝ ꯁꯤꯡꯉꯤ ꯏꯄꯥ ꯏꯄꯨꯁꯤꯡꯁꯤꯅ ꯅꯤꯡꯊꯧꯗ ꯒꯨꯔꯨꯗ ꯍꯥꯏꯖꯔꯦ ꯑꯩꯈꯣꯏ ꯅꯤꯡꯊꯧꯒꯤ ꯌꯥꯊꯪ ꯏꯟꯖꯒꯦ ꯒꯨꯔꯨꯒꯤ ꯌꯥꯊꯪꯁꯨ ꯏꯟꯖꯒꯦ ꯇꯧꯕꯇꯕꯨ ꯆꯥꯔꯣꯟ ꯁꯨꯔꯣꯟ 8 ꯐꯥꯎ ꯑꯩꯈꯣꯏ ꯃꯌꯥꯡ ꯂꯥꯏꯅꯤꯡ ꯆꯠꯆꯒꯦ ꯅꯣꯡꯃ ꯍꯦꯟꯕꯗ ꯏꯄꯥ ꯏꯄꯨꯗ ꯍꯟꯖꯤꯟꯒꯦ ꯁꯥꯟꯇꯗꯥꯁꯅꯁꯨ ꯅꯤꯡꯊꯧꯅꯁꯨ ꯌꯥꯗꯅ ꯃꯇꯝꯗꯨꯒꯤ ꯏꯄꯥ ꯏꯄꯨꯁꯤꯡꯁꯤना ꯑꯩꯈꯣꯏ ꯆꯥꯔꯣꯟ ꯁꯨꯔꯣꯟ ꯐꯥꯎ ꯃꯤꯌꯥ ꯂꯥꯏꯅꯤꯡ ꯆꯠꯆꯒꯦ ꯅꯣꯡꯃ ꯍꯦꯟꯕ ꯃꯇꯝꯗ ꯏꯄꯥ ꯏꯄꯨ ꯍꯟꯖꯤꯟꯒꯦ ꯍꯥꯏꯅ ꯋꯥꯁꯛꯄꯁꯤ ꯌꯥꯅꯔꯒ ꯂꯨꯞꯈ꯭ꯔꯦ ꯑꯗꯨꯅ ꯂꯨꯞꯈꯤꯕꯁꯤꯅ ꯀꯃꯥꯏꯅ ꯇꯧꯔꯦ ꯑꯗꯨꯗꯒꯤ ꯑꯩꯈꯣꯏꯁꯤ ꯔꯥꯝ ꯁꯤꯇꯥ ꯅꯤꯡꯕ ꯍꯥꯏꯕ ꯆꯠꯅ ꯀꯥꯡꯂꯣꯟꯁꯤ ꯂꯥꯛꯈ꯭ꯔꯦ ꯔꯃꯥꯟꯗꯤ ꯙꯔꯃ ꯂꯧꯔꯦ ꯑꯗꯨꯅ ꯏꯄꯥ ꯏꯄꯨꯅ ꯍꯥꯏꯈꯤꯕ ꯆꯥꯔꯣꯟ ꯁꯨꯔꯣꯟ 8 ꯑꯁꯤꯅ ꯀꯗꯥꯏꯗ ꯁꯨꯔꯔꯦ ꯍꯥꯏꯗꯤ ꯕꯨꯙꯆꯟꯗ꯭ꯔ ꯅꯤꯡꯊꯧ ꯕꯨꯙꯆꯟꯗ꯭ꯔꯒꯤ ꯃꯇꯝꯁꯤꯗ ꯆꯥꯔꯣꯟ ꯁꯨꯔꯣꯟ 8 ꯁꯨꯔꯦ 8 ꯍꯦꯛ ꯁꯨꯕꯗꯒꯤꯗꯤ ꯃꯅꯤꯄꯨꯔꯗ ꯑꯩꯈꯣꯏꯒꯤ ꯃꯤꯇꯩ ꯂꯩꯕꯥꯛꯁꯤꯗ ꯍꯤꯟꯗꯨ ꯌꯥꯅꯤꯡꯗꯕ ꯃꯤ ꯊꯣꯔꯛꯄ ꯍꯧꯔꯦꯕ ꯀꯁꯥꯔꯗ ꯅꯥꯎꯔꯤꯌꯥ ꯐꯨꯂꯣ ꯄꯣꯛꯈ꯭ꯔꯦ ꯌꯥꯒ꯭ꯔꯤꯕꯣꯟ ꯂꯥꯏꯁꯝ ꯈꯨꯟꯅꯕ ꯂꯝꯁꯤꯗ ꯍꯥꯏꯗꯤ ꯑꯦꯟꯇꯤ ꯍꯤꯟꯗꯨ ꯌꯥꯗꯕ ꯃꯤꯇꯩꯒꯤꯗꯃꯛꯇ ꯆꯣꯡꯊꯣꯔꯛꯑꯕꯅꯤ ꯃꯣꯏꯁꯦ ꯑꯗꯨꯃꯥꯏꯅ ꯇꯧꯗꯅ ꯃꯅꯤꯄꯨꯔꯗꯁꯨ ꯑꯩꯈꯣꯏ ꯌꯨꯝꯅꯥꯝ ꯇꯝꯐꯥꯖꯥꯎꯀ ꯍꯥꯏꯗꯅ ꯑꯗꯨꯗꯒꯤ ꯇꯈꯦꯜꯂꯝꯕꯝ ꯕꯣꯀꯨꯜꯀ ꯍꯥꯏꯗꯅ ꯃꯇꯝ ꯑꯃꯗ ꯗꯦꯄꯨꯇꯤ ꯁ꯭ꯄꯤꯀꯔ ꯑꯣꯏꯔꯝꯕ ꯀꯩꯅꯣꯒꯤ ꯃꯅꯤꯄꯨꯔ ꯕꯤꯙꯥꯟ ꯁꯚꯥꯒꯤ ꯑꯗꯨꯃꯥꯏꯅ ꯇꯧꯗꯅ ꯃꯅꯤꯄꯨꯔꯗꯁꯨ ꯌꯥꯏꯇꯣꯡꯕ ꯑꯈꯪ ꯑꯍꯩ ꯍꯥꯏꯇꯥꯔꯦ ꯑꯩꯈꯣꯏꯒꯤ ꯇꯣꯡꯊꯤꯟ ꯑꯣꯏꯅ ꯆꯣꯡꯊꯣꯔꯛꯄꯁꯤ ꯍꯧꯔꯦ ꯀꯔꯤꯒꯤ ꯊꯣꯛꯂꯛꯏꯅꯣ ꯃꯣꯏꯁꯦ ꯆꯥꯔꯣꯟ ꯁꯨꯔꯣꯟ 8 ꯁꯨꯕꯗꯒꯤꯅꯤ ꯑꯗꯨꯅ ꯃꯆꯥ ꯏꯕꯨꯡꯉꯣ ꯕꯨꯙꯆꯟꯗ꯭ꯔꯒꯤ ꯃꯆꯥꯁꯤ ꯀꯩꯅꯣꯅꯤ ꯑꯣꯀꯦꯟꯗ꯭ꯔꯁꯤ ꯆꯍꯤ 8 ꯃꯅꯤꯄꯨꯔꯒꯤ ꯅꯤꯡꯊꯧ ꯑꯣꯏꯔꯝꯃꯤ ꯆꯍꯤ 8 ꯑꯣꯏꯔꯝꯕꯗꯒꯤ ꯚꯥꯔꯠ ꯁꯔꯀꯥꯔꯅ ꯑꯩꯈꯣꯏꯒꯤ ꯃꯥꯔꯖꯔ ꯑꯦꯒ꯭ꯔꯤꯃꯦꯟꯗ ꯂꯧꯁꯤꯟꯈꯤꯕꯗꯨꯒꯤ ꯃꯇꯨꯡ ꯏꯟꯅ ꯇꯞꯅ ꯇꯧꯔꯒ ꯑꯣꯀꯦꯟꯗ꯭ꯔꯒꯤ ꯅꯤꯡꯊꯧꯒꯤ ꯄꯋꯥꯔꯁꯤ ꯁꯤꯖ ꯇꯧꯁꯤꯟꯈꯤꯕꯅꯤ ꯅꯤꯡꯊꯧꯒꯤ ꯄꯋꯥꯔꯁꯤ ꯁꯤꯖ ꯇꯧꯁꯤꯟꯈ꯭ꯔ ꯃꯇꯨꯡꯗ ꯑꯣꯀꯦꯟꯗ꯭ꯔꯒꯤ ꯃꯉꯛꯇ ꯃꯦꯗꯜ ꯑꯃ ꯊꯦꯠꯂꯝꯃꯤ ꯀꯤꯡ ꯑꯣꯐ ꯗ ꯃꯅꯤꯄꯨꯔ ꯍꯥꯏꯅ ꯄꯋꯥꯔ ꯂꯧꯊꯣꯛꯈ꯭ꯔꯁꯨ ꯀꯤꯡ ꯑꯣꯐ ꯗ ꯃꯅꯤꯄꯨꯔ ꯍꯥꯏꯕ ꯃꯦꯗꯜ ꯑꯃ ꯄꯤꯊ꯭ꯔꯥꯏꯅ ꯁꯥꯕ ꯃꯦꯗꯜ ꯑꯃ ꯑꯩꯈꯣꯏꯒꯤ ꯈꯨꯗꯣꯟ 4 ꯄꯥꯛꯄ ꯑꯃ ꯃꯥꯏ ꯉꯛꯁꯝꯁꯤꯗ ꯁꯨꯃꯥꯏꯅ ꯊꯦꯠꯂꯦꯕ ꯃꯥ ꯎꯕꯗ ꯅꯤꯡꯊꯧꯅꯤ ꯍꯥꯏꯅ ꯄꯨꯝꯅꯃꯛꯅ ꯈꯪꯅꯩ ꯑꯗꯨꯃꯥꯏꯅ ꯊꯦꯠꯇꯅ ꯃꯇꯝ ꯈꯔ ꯑꯃꯨꯛ ꯂꯩꯔꯝꯃꯤ ꯑꯗꯨꯁꯨ ꯏꯟꯗꯤꯌꯥ ꯒꯚꯔꯟꯃꯦꯟꯠꯅ ꯀꯤꯡ ꯑꯣꯐ ꯗ ꯃꯅꯤꯄꯨꯔ ꯍꯥꯏꯕ ꯃꯦꯗꯜꯁꯤ ꯊꯦꯠꯄ ꯌꯥꯔꯔꯣꯏ ꯍꯥꯏꯅ ꯑꯀꯟꯕ ꯆꯩꯔꯥꯛ ꯂꯥꯛꯄꯗꯒꯤ ꯑꯗꯨꯒꯤ ꯃꯦꯗꯜꯁꯤ ꯂꯧꯊꯣꯛꯈꯤꯕ ꯑꯗꯨꯅ ꯑꯣꯀꯦꯟꯗ꯭ꯔꯒꯤ ꯃꯇꯝꯁꯤꯗ ꯑꯩꯈꯣꯏ ꯏꯄꯥ ꯏꯄꯨꯅ ꯋꯥꯁꯛꯄꯗꯤ ꯆꯥꯔꯣꯟ ꯁꯨꯔꯣꯟ 8ꯅꯤ ꯑꯣꯀꯦꯟꯗ꯭ꯔꯒꯤ ꯃꯇꯝꯗꯗꯤ 9 ꯁꯨꯔꯦ ꯁꯨꯔꯣꯟꯁꯤ 9 ꯁꯨꯔꯛꯄꯗꯒꯤ ꯑꯩꯈꯣꯏ ꯃꯤꯇꯩꯁꯤ ꯀꯟꯅ ꯃꯥꯏꯀꯩꯗ ꯂꯥꯡꯕ ꯍꯧꯔꯛꯑꯦ ꯑꯗꯨꯕꯨ ꯒꯧꯔꯅ ꯌꯥꯝ ꯍꯦꯜꯂꯤ ꯁꯔꯨꯛ 10ꯗ ꯒꯧꯔꯅ 9 ꯃꯤꯇꯩꯅ ꯁꯔꯨꯛ 1 ꯃꯇꯝꯗꯨꯗ ꯁꯨꯃꯥꯏꯅ ꯇꯧꯅ ꯂꯥꯡꯉꯛꯄꯁꯤ ꯒꯧꯔ ꯀꯥꯡꯕꯨꯅ ꯃꯁꯤ ꯐꯨꯕꯤꯕ ꯆꯩꯕꯤꯕ ꯇꯥꯟꯊꯣꯛꯄ ꯆꯪꯍꯟꯗꯕ ꯅꯪꯗꯤ ꯑꯩꯈꯣꯏꯒ ꯁꯤꯕ ꯅꯥꯕꯗ ꯆꯪꯅꯔꯣꯏ ꯅꯣꯏ ꯁꯤꯕꯗ ꯑꯩꯈꯣꯏ ꯂꯥꯛꯑꯣꯏ ꯑꯩꯈꯣꯏ ꯁꯤꯕꯗ ꯆꯪꯍꯜꯂꯣꯏꯗ ꯕꯥꯔꯇꯣꯟ ꯊꯤꯡꯕ ꯈꯣꯠꯄ ꯃꯁꯤ ꯃꯇꯝꯗꯨꯒꯤ ꯑꯩꯈꯣꯏꯒꯤ ꯃꯤꯇꯩꯒꯤ ꯑꯍꯜ ꯂꯃꯟꯁꯤꯡ ꯃꯇꯝꯗꯨꯒꯤ ꯏꯃꯥ ꯏꯕꯦꯟꯁꯤꯡꯁꯤꯅ ꯑꯩꯈꯣꯏꯒꯤ ꯉꯁꯤ ꯂꯩꯖꯔꯤꯕ ꯃꯤꯇꯩ ꯂꯥꯏꯅꯤꯡꯁꯤ ꯍꯤꯡꯒꯠꯅꯕ ꯍꯣꯠꯅꯕꯗ ꯆꯥꯎꯔꯥꯛꯅ ꯆꯍꯤ 90 ꯌꯥꯝꯅ ꯋꯥꯅ ꯈꯥꯡꯉꯛꯏ ꯃꯣꯏ ꯌꯥꯝ ꯋꯥꯅ ꯈꯥꯡꯉꯛꯏ ꯃꯔꯝꯗꯤ ꯃꯤꯆꯪ ꯂꯩꯇꯕꯗꯣ ꯑꯗꯨꯕꯨ ꯇꯞꯅ ꯁꯨꯝ ꯂꯥꯛꯄꯗꯒꯤ ꯁꯅꯥꯖꯥꯎꯕꯒꯤ ꯃꯇꯝꯁꯤꯗꯗꯤ ꯆꯥꯔꯣꯟ ꯁꯨꯔꯣꯟ 9 ꯁꯨꯔꯦ
ꯑꯩꯈꯣꯏ ꯏꯄꯥ ꯏꯄꯨꯅ ꯋꯥꯁꯛꯈꯤꯕ ꯂꯥꯟꯊꯣꯛꯇꯅ ꯁꯨꯔꯣꯜ ꯑꯅꯤ ꯆꯠꯊꯔꯛꯑꯦꯕ ꯁꯨꯔꯣꯜ ꯑꯅꯤ ꯆꯠꯊꯔꯛꯄꯗꯒꯤ ꯍꯧꯖꯤꯛꯇꯤ ꯃꯇꯝꯒꯤ ꯀꯥꯡꯂꯣꯟꯁꯦ ꯂꯥꯛꯇꯅ ꯃꯇꯝ ꯀꯥꯡꯂꯩ ꯍꯥꯏꯕ ꯀꯥꯡꯂꯩ ꯑꯁꯤ ꯃꯇꯝꯒꯤ ꯈꯣꯡꯆꯠ ꯍꯥꯏꯕꯅꯤ ꯀꯥꯡꯂꯩ ꯑꯁꯤ ꯈꯣꯡꯆꯠ ꯍꯥꯏꯕꯅꯤꯀꯣ ꯑꯗꯨꯅ ꯃꯇꯝꯒꯤ ꯈꯣꯡꯆꯠꯁꯤꯅ ꯄꯨꯔꯛꯇꯅ ꯉꯁꯤꯗꯤ ꯃꯤꯇꯩ ꯂꯥꯏꯅꯤꯡ ꯍꯥꯏꯕꯁꯤ ꯃꯤꯇꯩ ꯂꯩꯕꯥꯛꯇ ꯅꯠꯇꯅ ꯃꯤꯇꯩꯅ ꯇꯥꯕ ꯂꯝ ꯍꯣꯖꯥꯏ ꯂꯪꯀꯥ ꯀꯁꯥꯔ ꯇ꯭ꯔꯤꯄꯨꯔꯥ ꯕꯪꯒ꯭ꯂꯥꯗꯦꯁ ꯐꯥꯎꯕ ꯌꯧꯅ ꯃꯤꯇꯩꯒꯤ ꯑꯣꯏꯕ ꯏꯍꯧꯁꯤ ꯃꯄꯨꯡ ꯐꯥꯅ ꯁꯟꯗꯣꯛꯈ꯭ꯔꯦ ꯑꯗꯨꯅ ꯑꯩꯈꯣꯏ ꯃꯤꯇꯩ ꯂꯩꯕꯥꯛꯇꯁꯨ ꯍꯧꯖꯤꯛꯇꯤ ꯁꯔꯨꯛ 10ꯒꯤ ꯃꯅꯨꯡꯗ ꯃꯤꯇꯩꯅ ꯁꯔꯨꯛ 8 ꯑꯣꯏꯈ꯭ꯔꯦ ꯒꯧꯔꯅ ꯁꯔꯨꯛ 3 ꯂꯩꯍꯧꯔꯤꯑꯕ ꯍꯧꯖꯤꯛꯁꯦ ꯑꯁꯤꯁꯨ ꯇꯞ ꯇꯞꯅ ꯂꯥꯛꯀꯗꯧꯔꯅꯤ ꯀꯨꯏꯔꯔꯣꯏ ꯃꯄꯨꯡꯁꯤ ꯃꯤꯇꯩꯅ ꯑꯣꯏꯔꯛꯑꯦꯕ ꯃꯁꯤ ꯂꯥꯏꯒꯤ ꯋꯥꯌꯦꯜ ꯂꯣꯏꯔꯕ ꯏꯄꯥ ꯏꯄꯨꯅ ꯆꯥꯔꯣꯟ ꯁꯨꯔꯣꯟ 8 ꯐꯥꯎ ꯍꯥꯏꯅ ꯋꯥꯁꯛꯈꯤꯕ ꯃꯇꯝꯗꯣ ꯂꯣꯏꯔꯛꯇꯅ ꯍꯥꯏꯔꯤꯕ ꯑꯍꯣꯡꯕꯁꯤ ꯂꯥꯛꯏꯅꯤ ꯑꯩꯈꯣꯏꯁꯦ ꯍꯤꯟꯗꯨ ꯑꯣꯏꯍꯟꯅꯕ ꯍꯣꯠꯅꯕꯗ ꯀꯔꯤ ꯀꯔꯤ ꯇꯧꯒꯦ ꯍꯥꯏꯕ ꯋꯥꯔꯤ ꯃꯌꯥꯝ ꯂꯩꯀꯣ ꯑꯗꯨ ꯍꯣꯌꯦꯟ ꯃꯃꯣꯝꯒ ꯑꯩꯒ ꯄꯨꯟꯃꯤꯟꯅꯕꯁꯦ ꯅꯣꯏꯒꯤ ꯀꯣꯝꯕ ꯃꯇꯝ ꯅꯣꯏꯒꯤ ꯑꯍꯥꯡꯕ ꯃꯇꯝ ꯌꯦꯡꯉꯨ ꯃꯇꯝ ꯇꯟꯖꯥ ꯇꯟꯖꯥꯗ ꯈꯔ ꯑꯗꯨꯝ ꯃꯔꯛꯇ ꯄꯨꯟꯃꯤꯟꯅꯁꯤ ꯅꯣꯏꯅ ꯈꯪꯅꯤꯡꯕ ꯋꯥꯔꯤ ꯀꯌꯥ ꯑꯃ ꯂꯩꯒꯅꯤ ꯅꯣꯏꯅ ꯊꯤꯕꯗ ꯐꯪꯉꯣꯏꯗꯕ ꯋꯥꯔꯤ ꯃꯌꯥꯝ ꯑꯃ ꯂꯩꯔꯤ ꯑꯗꯣ ꯑꯩꯈꯣꯏ ꯃꯅꯤꯄꯨꯔꯒꯤ ꯑꯈꯪ ꯑꯍꯩꯁꯤꯡꯁꯦ ꯃꯌꯥꯝ ꯑꯃ ꯂꯩꯕꯅꯤ ꯑꯩꯈꯣꯏꯗꯤ ꯍꯦꯟꯅ ꯈꯪꯕ ꯃꯌꯥꯝ ꯂꯩꯔꯤꯕꯅꯤꯀோ ꯑꯗꯣ ꯃꯕꯨꯛ ꯐꯠꯇꯕꯗꯤ ꯃꯤꯉꯣꯟꯗ ꯋꯥꯔꯤ ꯂꯤꯅꯤꯡꯗꯦ ꯃꯥꯛꯇ ꯐꯥꯎꯅꯤꯡꯕ ꯈꯪꯕꯁꯤ ꯃꯥꯛꯇ ꯑꯣꯏꯅꯤꯡꯕ ꯃꯥ ꯈꯛꯇꯪ ꯑꯍꯩꯕ ꯑꯣꯏꯅꯤꯡꯕꯁꯨ ꯑꯩꯈꯣꯏ ꯃꯤꯇꯩꯗ ꯑꯁꯤꯒꯨꯝꯕ ꯑꯅꯥꯕ ꯑꯃ ꯂꯩꯌꯦ ꯑꯗꯨꯅ ꯃꯣꯏꯁꯦ ꯂꯩꯔꯁꯨ ꯃꯅꯤꯄꯨꯔꯗ ꯋꯥꯔꯤꯁꯤ ꯁꯟꯗꯣꯛꯇꯦ ꯑꯗꯨꯅ ꯑꯩꯅ ꯏꯝꯐꯥꯜꯗ ꯆꯠꯂꯒ ꯃꯐꯝ ꯀꯌꯥꯗ ꯍꯥꯏꯗꯤ 2012 ꯍꯧꯔꯒ ꯃꯐꯝ ꯀꯌꯥꯗ ꯑꯩꯅ ꯑꯦꯋꯥꯔꯅꯦꯁ ꯄ꯭ꯔꯣꯒ꯭ꯔꯥꯝ ꯇꯧꯔꯛꯏꯁꯤ ꯑꯩꯅ ꯈꯟꯕꯗ ꯈꯨꯡꯒꯪꯁꯦ ꯃꯊꯪ ꯁꯨꯝ ꯆꯠꯂꯛꯄꯁꯦ 1,200 ꯃꯅꯤꯄꯨꯔꯒꯤ ꯈꯨꯡꯒꯪꯁꯦ ꯑꯗꯨꯃꯥꯏꯅ ꯆꯠꯂꯕꯅꯤ ꯑꯗ ꯃꯅꯤꯄꯨꯔꯒꯤ ꯈꯨꯡꯒꯪ ꯀꯌꯥꯁꯤ ꯀꯣꯏꯅ ꯆꯠꯂꯒ ꯑꯦꯋꯥꯔꯅꯦꯁ ꯇꯧꯕꯗꯒꯤ ꯍꯧꯖꯤꯛꯁꯦ ꯃꯌꯥꯝꯅ ꯅꯨꯡꯁꯤꯕꯤꯕꯗꯒꯤ ꯑꯩꯒꯤ ꯀꯩꯅꯣꯁꯤ ꯃꯅꯤꯄꯨꯔꯒꯤ ꯄ꯭ꯂꯦꯠꯐꯣꯝꯗ ꯀꯥꯔꯒ ꯋꯥ ꯉꯥꯡꯕ ꯌꯥꯕꯒꯤ ꯑꯙꯤꯀꯥꯔ ꯉꯥꯡꯅꯤꯡꯕ ꯃꯇꯝꯗ ꯉꯥꯡꯕ ꯌꯥꯕ ꯀꯗꯥꯏꯗ ꯉꯥꯡꯉꯨ ꯍꯥꯏꯕꯅꯤ ꯑꯩꯅ ꯉꯥꯡꯒꯦꯅ ꯈꯟꯕꯗ ꯉꯥꯡꯕ ꯌꯥꯕꯒꯤ ꯑꯙꯤꯀꯥꯔꯗꯣ ꯄ꯭ꯔꯖꯥ ꯃꯤꯌꯥꯝꯗꯒꯤ ꯑꯩꯅ ꯐꯪꯉꯤ ꯃꯔꯝꯗꯤ ꯑꯩꯈꯣꯏꯅ ꯑꯍꯩꯕ ꯃꯌꯥꯝꯁꯤꯅ ꯃꯥꯅ ꯍꯩꯕꯗꯨ ꯑꯩ ꯑꯍꯩꯕꯅꯤ ꯑꯩ ꯑꯐꯥꯎꯕꯅꯦꯅ ꯃꯨꯛꯇꯅ ꯂꯩꯕ ꯍꯥꯏꯅꯤꯡꯗꯕ ꯇꯥꯛꯅꯤꯡꯗꯕ ꯑꯗꯨꯅ ꯃꯔꯝ ꯑꯣꯏꯗꯅ ꯑꯩꯈꯣꯏꯅ ꯑꯩꯒꯤꯗꯤ ꯑꯩꯅ ꯍꯩꯔꯤꯕ ꯑꯩꯅ ꯈꯪꯉꯤꯕꯁꯤ ꯄ꯭ꯔꯖꯥ ꯃꯤꯌꯥꯝꯗ ꯁꯟꯗꯣꯛꯄ ꯃꯤꯌꯥꯝ ꯈꯪꯍꯟꯕ ꯑꯩ ꯏꯇꯣꯝꯇ ꯈꯪꯉꯒ ꯑꯩꯅ ꯑꯉꯥꯎꯕ ꯇꯧꯅ ꯏꯇꯣꯝꯇ ꯄꯉꯥꯎꯇ ꯂꯥꯎꯗꯣꯏ ꯁꯔꯨꯛꯇꯤ ꯅꯣꯏ 12, 2, 3, 5 ꯄꯨꯟꯅ ꯂꯥꯎꯃꯤꯟꯅꯔꯗꯤ ꯈꯣꯟꯖꯦꯜꯗꯣ ꯑꯃꯨꯛ ꯍꯧꯕ ꯍꯦꯜꯂꯣꯏꯗ꯭ꯔꯥ ꯌꯦꯡꯒꯅꯤꯀꯣ 12, 3, 5 ꯅꯣꯏ 12, 2 ꯑꯃꯨꯛ ꯄꯨꯟꯁꯤꯜꯂꯛꯇꯅ 90, 50 ꯑꯃꯨꯛ ꯄꯨꯟꯁꯤꯜꯂꯛꯑꯣꯕ ꯈꯪꯕꯁꯦ ꯑꯗꯨꯒ 100, 200, 300, 500 ꯁꯨꯖꯜꯂꯛꯑꯣꯕ ꯑꯈꯪꯕꯁꯦ 500ꯅ 1000 ꯂꯥꯎꯔꯛꯑꯗꯤ ꯑꯆꯧꯕ ꯈꯣꯟꯊꯣꯛ ꯑꯃ ꯊꯣꯛꯑꯅꯦꯕ ꯑꯗꯨꯅ ꯑꯩꯈꯣꯏ ꯑꯄꯨꯟꯕ ꯍꯥꯏꯕꯁꯤ ꯈ꯭ꯋꯥꯏ ꯃꯔꯨꯅꯤ ꯄꯨꯟꯕꯁꯦ ꯑꯩꯈꯣꯏꯅ ꯈꯪꯕ ꯑꯃ ꯆꯪꯉꯤ ꯍꯥꯏꯗꯤ ꯅꯣꯏ ꯃꯌꯥꯝꯁꯤꯅ ꯌꯥꯝꯅ ꯐꯖꯅ ꯆꯤꯝꯐꯥ ꯄꯨꯈ꯭ꯔꯕ ꯂꯝꯕꯤ ꯑꯃꯈꯛ ꯅꯣꯏꯅ ꯆꯠꯀꯦꯅ ꯆꯠꯂꯛꯄꯗ ꯃꯝꯈ꯭ꯔꯕ ꯊꯥꯁꯤꯒꯤ ꯑꯍꯤꯡꯗ ꯅꯣꯡꯁꯨ ꯇꯥꯕ ꯊꯥꯡꯃꯩꯁꯨ ꯌꯥꯎꯗꯕ ꯅꯣꯏ ꯂꯝꯕꯤ ꯂꯥꯜꯂꯣꯏꯑꯕ ꯂꯥꯟꯒꯗ꯭ꯔꯥ ꯍꯥꯟꯅꯗꯩ ꯆꯤꯝꯐꯥ ꯄꯨꯕ ꯂꯝꯕꯤꯅꯤꯅ ꯂꯥꯜꯂꯣꯏꯅꯤꯀꯣ ꯃꯍꯧꯁꯥ ꯁꯨꯝ ꯆꯠꯂꯛꯄ ꯂꯝꯕꯤꯅꯦꯕ ꯅꯣꯏꯅ ꯃꯪꯒꯦꯔꯥ ꯃꯝꯃꯣꯏꯔꯥ ꯅꯣꯡ ꯆꯨꯒꯦꯔꯥ ꯆꯨꯔꯣꯏꯔꯥ ꯅꯣꯏꯅ ꯑꯈꯪꯕ ꯂꯝꯕꯤꯁꯤꯗ ꯆꯤꯝꯐꯥ ꯄꯨꯔꯕ ꯂꯝꯕꯤꯗꯨꯗ ꯆꯠꯂꯛꯄꯗ ꯂꯝꯕꯤ ꯁꯨꯛꯂꯥꯟ ꯂꯥꯜꯂꯣꯏ ꯑꯗꯨꯅ ꯈꯪꯕꯒꯤ ꯀꯥꯟꯅꯕꯁꯦ ꯑꯗꯨꯅꯤ ꯑꯗꯨ ꯑꯩꯈꯣꯏꯅ ꯀꯤꯔꯤꯕ ꯑꯩꯈꯣꯏꯅ ꯁꯣꯜꯂꯤꯁꯦ ꯀꯗꯥꯏꯗꯒꯤ ꯁꯣꯜꯂꯤꯕꯅꯣ ꯀꯥꯏꯗꯒꯤ ꯀꯤꯔꯤꯕꯅꯣ ꯍꯥꯏꯗꯤ ꯈꯪꯗꯕꯗꯒꯤꯅꯤ ꯃꯤꯅ ꯑꯗꯨ ꯍꯪꯉꯛꯑꯗꯤ ꯑꯩꯈꯣꯏ ꯀꯔꯤ ꯈꯨꯝꯒꯅꯤ ꯈꯪꯗꯕ ꯃꯤꯅ ꯑꯗꯨꯃꯥꯏꯅ ꯍꯥꯏꯔꯛꯑꯗꯤ ꯑꯩꯈꯣꯏꯅ ꯀꯔꯤ ꯇꯧꯅꯤ ꯈꯪꯗꯕ ꯃꯤꯅ ꯍꯧꯖꯤꯛ ꯑꯉꯥꯡꯁꯤꯡ ꯑꯩꯈꯣꯏ ꯅꯨꯄꯤ ꯃꯆꯥ ꯑꯃ ꯂꯥꯛꯄ꯭ꯔꯥ ꯑꯩꯈꯣꯏ ꯊꯣꯡꯒꯥꯟꯁꯦ ꯆꯞ ꯆꯥꯅ ꯈꯪꯗꯕꯩ ꯂꯧꯕꯨꯛ ꯁꯝ ꯂꯥꯛꯏꯗꯨꯅꯤ ꯈꯪꯉꯝꯃꯗꯤ ꯄꯀꯥꯏ ꯂꯝꯕꯤꯗꯣ ꯂꯥꯛꯇꯣꯔꯤꯕꯅꯦꯕ ꯈꯪꯗꯕꯗꯩꯅꯤ ꯑꯗꯨꯅ ꯈꯪꯕꯃꯛ ꯆꯪꯉꯦꯕ ꯈꯪꯕꯁꯤ ꯈ꯭ꯋꯥꯏ ꯃꯔꯨꯅꯤ ꯑꯗ ꯈꯪꯗ꯭ꯔꯒꯗꯤ ꯀꯔꯤ ꯇꯧꯔꯦ ꯈꯪꯗ꯭ꯔꯒꯗꯤ ꯎꯗ꯭ꯔꯦ ꯀꯔꯤꯒꯤ ꯎꯗ꯭ꯔꯤꯕꯅꯣ ꯃꯥ ꯈꯪꯗꯕꯗꯒꯤꯅꯤ ꯎꯗ꯭ꯔꯒꯗꯤ ꯀꯔꯤ ꯑꯣꯏꯔꯦ ꯂꯩꯇ꯭ꯔꯦ ꯎꯗꯕ ꯍꯥꯏꯁꯦ ꯂꯩꯇꯕꯅꯦꯕ ꯈꯪꯗꯕꯁꯤ ꯎꯗꯕꯅꯤ ꯎꯗꯕꯁꯤ ꯂꯩꯇꯕꯅꯤ ꯂꯩꯇꯕ ꯍꯥꯏꯗꯨ ꯑꯣꯏꯈ꯭ꯔꯒꯗꯤ ꯑꯩꯁꯤ ꯖꯤꯔꯣꯅꯦꯕ ꯑꯩ ꯀꯔꯤꯝ ꯈꯪꯗ꯭ꯔꯕ ꯀꯔꯤꯝ ꯎꯗ꯭ꯔꯕ ꯀꯔꯤꯝ ꯈꯪꯗ꯭ꯔꯕ ꯀꯔꯤꯝ ꯂꯩꯈꯤꯗ꯭ꯔꯕ ꯑꯩ ꯋꯥꯈꯜꯁꯤꯗ ꯑꯩ ꯏꯇꯣꯝꯇꯅꯤ ꯂꯩꯖꯔꯤꯁꯦ ꯆꯥꯔꯒ ꯍꯥꯎꯅ ꯆꯥꯔꯒ ꯅꯨꯡꯉꯥꯏꯅ ꯇꯨꯝꯃꯒ ꯄꯨꯟꯁꯤꯁꯤ ꯂꯦꯟꯈ꯭ꯔꯒ ꯂꯣꯏꯔꯦ ꯍꯥꯏꯅ ꯂꯦꯟꯕꯗꯨꯗꯤ ꯑꯗꯨꯗꯤ ꯑꯩꯈꯣꯏꯅ ꯄꯣꯛꯂꯛꯏꯁꯤ ꯆꯥꯅꯕ ꯄꯣꯛꯂꯛꯄ ꯅꯠꯇꯦ ꯆꯥꯅꯕꯗꯤ ꯍꯤꯡꯅꯕ ꯆꯥꯕꯅꯤ ꯑꯩꯈꯣꯏꯅ ꯆꯥꯔꯤꯁꯦ ꯆꯥꯅꯕꯩ ꯄꯣꯛꯂꯛꯄ ꯅꯠꯇꯦ ꯀꯔꯤꯒꯤ ꯆꯥꯔꯤꯕꯅꯣ ꯍꯥꯏꯔꯒꯗꯤ ꯍꯤꯡꯅꯕ ꯆꯥꯕ ꯃꯤꯁꯤ ꯆꯥꯗ꯭ꯔꯒ ꯁꯤ ꯆꯥꯔꯒ ꯍꯤꯡꯉꯤ ꯃꯇꯝ ꯑꯃꯗ ꯇꯥꯏꯕꯪ ꯃꯤꯁꯤ ꯆꯥꯗ꯭ꯔꯁꯨ ꯍꯤꯡꯉꯝꯃꯤ ꯍꯥꯏꯌꯦ
ꯑꯗꯨꯒꯤ ꯃꯇꯝꯗꯨꯗꯤ ꯂꯥꯏ ꯍꯥꯛꯇꯛꯅꯤ ꯍꯧꯖꯤꯛꯀꯤ ꯃꯇꯝꯗꯗꯤ ꯍꯨꯝꯅꯤꯕꯨ ꯆꯥꯗ꯭ꯔꯗꯤ ꯃꯗꯨ ꯅꯨꯃꯤꯠ ꯍꯨꯝꯅꯤ ꯁꯨꯔꯦ ꯍꯥꯏꯅ ꯆꯥꯗ꯭ꯔꯤꯕ ꯃꯤ ꯑꯣꯏꯔꯔꯣꯏ ꯃꯥ ꯇꯥꯏꯕꯪꯗ ꯑꯃꯨꯛ ꯍꯜꯂꯛꯑꯔꯣꯏ ꯍꯥꯏꯅꯔꯦ ꯑꯗꯨꯅ ꯆꯥꯔꯒ ꯍꯤꯡꯕ ꯆꯥꯛꯁꯦ ꯆꯤꯟꯖꯥꯛꯁꯤꯗ ꯊꯋꯥꯏ ꯂꯩꯈꯤꯕ ꯆꯤꯟꯖꯥꯛꯅ ꯊꯋꯥꯏ ꯑꯣꯏꯕꯅꯤꯅ ꯑꯩꯈꯣꯏꯅ ꯆꯥꯔꯤꯕꯁꯤ ꯀꯩꯗꯧꯕꯩ ꯆꯥꯔꯤꯕꯅꯣ ꯍꯥꯏꯅ ꯀꯅꯥꯒꯨꯝꯕꯅ ꯍꯪꯉꯛꯑꯒꯗꯤ ꯍꯤꯡꯅꯕ ꯆꯥꯔꯤꯕꯅꯤ ꯑꯗꯨꯒ ꯑꯩꯈꯣꯏꯅ ꯄꯣꯛꯂꯛꯏꯁꯤꯗꯤ ꯆꯥꯅꯕꯩ ꯄꯣꯛꯂꯛꯄ ꯅꯠꯇꯦ ꯑꯩꯈꯣꯏ ꯄꯣꯛꯂꯛꯏꯁꯤꯗꯤ ꯃꯥꯂꯦꯝꯗ ꯑꯩꯈꯣꯏꯁꯤ ꯀꯅꯥꯅꯣ ꯑꯩꯈꯣꯏ ꯀꯔꯝꯕ ꯀꯥꯡꯂꯨꯞꯅꯣ ꯑꯩꯈꯣꯏ ꯀꯔꯝꯕ ꯐꯨꯔꯨꯞꯅꯣ ꯑꯩꯈꯣꯏꯅ ꯀꯔꯤ ꯇꯧꯕ ꯉꯝꯃꯤ ꯍꯥꯏꯕ ꯑꯩꯈꯣꯏꯒꯤ ꯇꯤꯡ ꯃꯇꯤꯛ ꯊꯧꯅꯥ ꯎꯠꯄ ꯉꯝꯅꯕ ꯍꯣꯠꯅꯕ ꯍꯥꯏꯕꯁꯦ ꯑꯩꯈꯣꯏꯅ ꯃꯥꯂꯦꯝꯁꯤꯗ ꯄꯣꯛꯑꯝꯕꯒꯤ ꯑꯩꯈꯣꯏꯒꯤ ꯇꯧꯒꯗꯕ ꯇꯧꯐꯝ ꯊꯣꯛꯄ ꯊꯧꯗꯥꯡꯅꯤ ꯍꯧꯖꯤꯛ ꯃꯤꯇꯩ ꯅꯨꯄꯤꯁꯤꯡꯁꯤꯅ ꯃꯥꯂꯦꯝꯗ ꯌꯥꯝꯅ ꯆꯥꯎꯈ꯭ꯔꯕ ꯐꯤꯗꯥ ꯑꯃ ꯀꯜꯂꯦ ꯌꯥꯝ ꯆꯥꯎꯕ ꯐꯤꯗꯥꯅꯤ ꯃꯁꯤ ꯃꯥꯂꯦꯝꯗ ꯄꯣꯛꯏꯕ ꯅꯨꯄꯤ ꯃꯌꯥꯝꯅ ꯀꯟꯕ ꯉꯝꯗꯕ ꯐꯤꯗꯥ ꯑꯃ ꯃꯤꯇꯩ ꯅꯨꯄꯤꯅ ꯀꯜꯂꯦꯕ ꯍꯧꯖꯤꯛꯁꯨ ꯀꯜꯂꯤ ꯂꯥꯏ ꯍꯥꯛꯇꯛꯇꯩꯁꯨ ꯀꯜꯂꯛꯄꯅꯤ ꯍꯧꯖꯤꯛꯅ ꯑꯃꯨꯛ ꯍꯦꯟꯅ ꯀꯜꯂꯤ ꯃꯁꯤ ꯀꯔꯝꯕ ꯐꯤꯗꯥꯅꯣ ꯍꯥꯏꯔꯒꯗꯤ ꯖꯒꯣꯏ ꯄ꯭ꯔꯤꯊꯤꯕꯤꯗ ꯐꯥꯎꯔꯤꯕ ꯖꯒꯣꯏꯁꯤ ꯚꯥꯔꯠ ꯅꯥꯏꯇꯝꯁꯤ ꯇꯥꯟꯗꯣꯞ ꯖꯒꯣꯏ ꯍꯥꯏꯅꯁꯨ ꯈꯪꯅꯩꯀꯣ ꯇꯥꯟꯗꯣꯞꯁꯨ ꯀꯧꯏ ꯑꯗꯨꯕꯨ ꯚꯥꯔꯠ ꯅꯥꯏꯇꯝꯁꯨ ꯀꯧꯏ ꯃꯁꯤ ꯄ꯭ꯔꯤꯊꯤꯕꯤꯗ ꯑꯐꯥꯎꯕ ꯖꯒꯣꯏꯅꯤ ꯑꯗꯨꯒ ꯀꯊꯛꯈꯂꯤ ꯖꯒꯣꯏ ꯀꯊꯛ ꯖꯒꯣꯏ ꯚꯥꯔꯠ ꯅꯥꯏꯇꯝꯅꯦ ꯀꯊꯛꯈꯂꯤꯅꯦ ꯀꯊꯛꯅꯦ ꯍꯥꯏꯔꯤꯕ ꯖꯒꯣꯏꯁꯤ ꯄ꯭ꯔꯤꯊꯤꯕꯤꯗ ꯁꯦꯒꯥꯛ ꯀꯥꯏꯅ ꯐꯥꯎꯔꯤ ꯑꯁꯤꯒꯤ ꯚꯥꯔꯠ ꯅꯥꯏꯇꯝꯁꯤꯒꯤ ꯃꯅꯨꯡꯗ ꯔꯥꯙꯥ ꯀ꯭ꯔꯤꯁꯅꯒꯤ ꯖꯒꯣꯏ ꯁꯤ ꯌꯥꯝꯅ ꯃꯄꯨꯡꯅꯤ ꯃꯍꯥꯔꯥꯁ ꯍꯥꯏꯁꯦ ꯃꯍꯥꯔꯥꯁꯁꯤ ꯔꯥꯙꯥ ꯀ꯭ꯔꯤꯁꯅꯒꯤ ꯖꯒꯣꯏꯁꯤ ꯃꯈꯜ 5 ꯊꯣꯛꯏ ꯃꯍꯥꯔꯥꯁ ꯅꯤꯛꯇꯔꯥꯁ ꯀꯨꯟꯖꯔꯥꯁ ꯕꯁꯟꯇꯔꯥꯁ ꯗꯤꯕꯥꯔꯥꯁ ꯍꯥꯏꯅ 5 ꯊꯣꯛꯅ ꯈꯥꯏꯗꯣꯛꯏ ꯑꯁꯤꯒꯤ ꯑꯀꯨꯞꯄ ꯃꯔꯣꯜ ꯂꯩꯈ꯭ꯔꯦ ꯃꯗꯨ ꯀꯣꯟꯅ ꯑꯗꯨꯝ ꯋꯥꯔꯤ ꯁꯥꯔꯒ ꯑꯗꯨꯝ ꯃꯊꯪꯗ ꯑꯗꯨꯝ ꯆꯠꯊꯒꯦ ꯉꯁꯤꯒꯤꯗꯤ ꯑꯗꯨꯝ ꯈꯔ ꯇꯥꯕ ꯌꯥꯕ ꯈꯔ ꯑꯗꯨꯝ ꯇꯥꯎꯑꯣꯕꯀꯣ ꯑꯗꯨꯅ ꯑꯗꯨꯃꯥꯏꯅ ꯇꯧꯗꯅ ꯀꯊꯛꯈꯂꯤꯅꯦ ꯀꯊꯛꯅꯦ ꯚꯥꯔꯠ ꯅꯥꯏꯇꯝꯅꯦ ꯑꯍꯨꯝꯁꯤꯅ ꯃꯆꯤꯟ ꯇꯨꯝꯈꯠꯂꯛꯇꯅ ꯄ꯭ꯔꯤꯊꯤꯕꯤꯁꯤꯗ ꯃꯣꯏꯒꯤ ꯖꯒꯣꯏꯁꯤꯅ ꯑꯊꯣꯏꯕꯅꯤ ꯍꯥꯏꯅ ꯊꯝꯈ꯭ꯔꯦ ꯃꯤꯌꯥꯝꯅ ꯌꯥꯔꯦ ꯚꯥꯔꯠ ꯁꯔꯀꯥꯔꯅ ꯔꯤꯀꯣꯛꯅꯥꯏꯖ ꯇꯧꯈ꯭ꯔꯦ ꯄ꯭ꯔꯤꯊꯤꯕꯤꯅꯁꯨ ꯃꯗꯨ ꯃꯣꯏꯅ ꯍꯥꯏꯔꯤꯁꯤ ꯆꯨꯝꯃꯤ ꯍꯥꯏꯅ ꯑꯌꯥꯕ ꯄꯤꯔꯦ ꯃꯇꯝꯗꯨꯗ ꯑꯩꯈꯣꯏꯗꯤ ꯍꯤꯟꯗꯨꯗ ꯉꯥꯎꯔꯒ ꯂꯩꯔꯤ ꯃꯤꯇꯩꯁꯤ ꯑꯩꯈꯣꯏ ꯃꯤꯇꯩꯅ ꯖꯒꯣꯏꯁꯤ ꯃꯇꯝꯗ ꯑꯩꯈꯣꯏꯒꯤ ꯖꯒꯣꯏ ꯁꯥꯕꯤ ꯀꯌꯥ ꯀꯧꯈꯠꯂꯒ ꯃꯐꯝꯗ ꯀꯜꯀꯇꯥꯗ ꯁꯥꯟꯇꯤ ꯅꯤꯀꯦꯇꯣꯟꯗ ꯑꯗꯨꯗꯒꯤ ꯗꯦꯜꯂꯤꯗ ꯇꯧꯔꯒ ꯀꯧꯈꯠꯇꯅ ꯗꯦꯜꯂꯤꯗ ꯑꯩꯈꯣꯏꯒꯤ ꯀꯩꯅꯣꯗ ꯃꯣꯏꯒꯤ ꯔꯥꯖ ꯚꯕꯟꯗꯒ ꯇꯧꯔꯒ ꯖꯒꯣꯏꯒꯁꯤ ꯁꯥꯍꯜꯂꯤ ꯑꯗꯣ ꯑꯩꯈꯣꯏ ꯃꯤꯇꯩ ꯅꯨꯄꯤꯅ ꯁꯥꯕꯁꯦ ꯔꯥꯙꯥ ꯀ꯭ꯔꯤꯁꯅꯒꯤ ꯖꯒꯣꯏ ꯉꯥꯛꯇ ꯁꯥꯏꯌꯦ ꯑꯗꯣ ꯐꯥꯁ ꯇꯥꯕꯁꯤꯅ ꯃꯤ ꯇꯅ ꯇꯥꯏꯌꯦꯕ ꯖꯒꯣꯏ ꯐꯖꯕꯅ ꯑꯩꯈꯣꯏꯅ ꯑꯗꯨꯝ ꯍꯦꯟꯕ ꯐꯥꯁꯅ ꯃꯤ ꯑꯗꯨꯝ ꯇꯥꯕ ꯃꯁꯤꯗ ꯑꯩꯈꯣꯏꯒꯤ ꯃꯅꯤꯄꯨꯔꯗ ꯍꯧꯖꯤꯛꯇꯤ ꯃꯥ ꯃꯁꯥꯁꯤ ꯁꯤꯈ꯭ꯔꯕ꯭ꯔꯥ ꯂꯩꯔꯤꯕ꯭ꯔꯥ ꯍꯥꯏꯁꯦ ꯆꯞ ꯆꯥꯅ ꯈꯪꯗꯦ ꯂꯩꯔꯝꯃꯒꯁꯨ ꯌꯥꯝ ꯁꯣꯜꯂꯝꯃꯅꯤ ꯑꯍꯜ ꯑꯣꯏꯔꯅꯤ ꯑꯌꯥꯔ ꯕꯥꯕꯨ ꯑꯣꯏꯅ ꯑꯩꯈꯣꯏꯒꯤ ꯗꯥꯟꯁ ꯀꯣꯂꯦꯖꯀꯤ ꯂꯨꯆꯤꯡꯕꯅꯤ ꯃꯥ ꯂꯩꯔꯝꯃꯤ ꯃꯥꯅ ꯏꯟꯗꯤꯔꯥ ꯒꯥꯟꯙꯤꯒꯤ ꯃꯇꯝꯗ ꯍꯪꯕ ꯀꯔꯤꯒꯤꯅꯣ ꯃꯥꯏꯖꯤ ꯖꯒꯣꯏ ꯐꯖꯕꯁꯤ ꯃꯤꯇꯩꯅ ꯍꯦꯜꯂꯦꯅ ꯅꯣꯏ ꯃꯌꯥꯝꯅꯁꯨ ꯍꯥꯏ ꯑꯩꯈꯣꯏꯅꯁꯨ ꯈꯜꯂꯤ ꯑꯩꯈꯣꯏꯅ ꯍꯦꯜꯂꯦꯅ ꯑꯗꯣ ꯐꯥꯁ ꯇꯥꯕ ꯉꯝꯗ꯭ꯔꯤꯁꯤ ꯀꯔꯤ ꯃꯔꯝꯒꯤꯅꯣ ꯍꯥꯏꯅ ꯃꯥꯅ ꯍꯪꯕ ꯑꯣ ꯆꯨꯝꯃꯤ ꯖꯒꯣꯏ ꯐꯖꯕꯁꯤ ꯑꯩꯈꯣꯏꯒꯤ ꯕꯤꯍꯥꯔꯤ ꯅꯨꯄꯤ ꯄꯟꯖꯥꯕꯤ ꯅꯨꯄꯤ ꯑꯗꯨꯗꯒꯤ ꯗꯦꯁꯋꯥꯂꯤ ꯅꯨꯄꯤ ꯌꯨꯄꯤ ꯅꯨꯄꯤ ꯑꯗꯩ ꯀꯥꯁꯃꯤꯔ ꯅꯨꯄꯤ ꯃꯌꯥꯝꯁꯤꯗꯒꯤ ꯃꯤꯇꯩ ꯅꯨꯄꯤ ꯅꯣꯏꯒꯤꯁꯤꯅ ꯍꯦꯜꯂꯤꯅꯤ ꯐꯖꯕ ꯑꯗꯨꯕꯨ ꯅꯣꯏ ꯐꯥꯁ ꯇꯥꯕꯗꯤ ꯌꯥꯔꯣꯏ ꯀꯔꯤ ꯃꯔꯝꯒꯤꯅꯣ ꯅꯣꯏ ꯁꯥꯔꯤꯕ ꯖꯒꯣꯏꯁꯦ ꯑꯋꯥꯏꯕꯅꯦꯕ ꯑꯩꯈꯣꯏꯒꯤ ꯖꯒꯣꯏꯅꯤ ꯅꯣꯏꯅ ꯐꯅ ꯐꯖꯔꯦ ꯍꯥꯏꯔꯁꯨ ꯅꯣꯏꯗ ꯐꯥꯁ ꯄ꯭ꯔꯥꯏꯖ ꯄꯤꯕ ꯁꯨꯡꯌꯥ ꯌꯥꯗꯦ ꯃꯔꯝꯗꯤ ꯄꯣꯠꯇꯨ ꯑꯩꯈꯣꯏꯒꯤꯅꯤ ꯑꯩꯈꯣꯏ ꯄꯣꯠꯇꯨ ꯋꯥꯏꯔ ꯅꯣꯏ ꯁꯤꯖꯤꯟꯅꯕꯗ ꯐꯖꯍꯟꯕꯩ ꯋꯥꯅꯤꯄꯣꯠꯇꯨ ꯅꯣꯏꯒꯤ ꯅꯠꯇꯦ ꯑꯗꯨꯅ ꯅꯣꯏꯅ ꯐꯥꯁ ꯇꯥꯗꯕꯅꯤ ꯍꯥꯏꯗꯅ ꯑꯌꯥꯔ ꯕꯥꯕꯨꯁꯤꯗ ꯍꯥꯏꯔꯛꯄ ꯃꯇꯝꯗ ꯕꯥꯕꯨꯁꯤ ꯌꯥꯝꯅꯁꯨ ꯏꯀꯥꯏꯕ ꯑꯗꯨꯒ ꯃꯥꯁꯤ ꯃꯌꯥꯝ ꯇꯤꯜꯂꯤꯗꯨꯒꯩ ꯊꯣꯛꯑꯒ ꯈꯔ ꯂꯥꯞꯅ ꯆꯠꯊꯣꯛꯑꯒ ꯑꯩꯈꯣꯏꯒꯤ ꯅꯥꯔꯛ ꯃꯣꯡꯁꯣꯡ ꯃꯆꯥ ꯑꯃ ꯂꯩꯕꯖꯥꯠꯅꯤ ꯅꯝꯊꯤꯒꯩꯒ ꯀꯩꯒ ꯍꯧꯕ ꯑꯗꯨꯗ ꯐꯝꯃ ꯃꯥꯁꯤ ꯃꯈꯣꯡ ꯃꯈꯨꯠ ꯇꯤꯡꯊꯣꯛꯑ ꯀꯞꯄꯦ ꯑꯁ ꯑꯣꯟꯊꯣꯛꯅ ꯏꯀꯥꯏꯈ꯭ꯔꯦꯗ ꯉꯁꯤ ꯀꯧ ꯅꯨꯃꯤꯠꯁꯦ ꯍꯥꯏꯅ ꯀꯞꯄꯒ ꯃꯥꯁꯤ ꯃꯅꯤꯄꯨꯔꯒꯤ ꯖꯒꯣꯏ ꯁꯥꯕꯤ ꯃꯌꯥꯝꯁꯤ ꯄꯨꯔꯒ ꯃꯅꯤꯄꯨꯔꯗ ꯍꯜꯂꯛꯑꯀꯥꯟꯗ ꯏꯆꯥꯆꯥ ꯏꯆꯟꯆꯥ ꯏꯆꯦꯆꯥ ꯅꯣꯏꯅꯦ ꯔꯥꯙꯥ ꯀ꯭ꯔꯤꯁꯅꯒꯤ ꯖꯒꯣꯏ ꯇꯣꯛꯑꯣ ꯍꯧꯖꯤꯛ ꯃꯤꯇꯩꯒꯤ ꯈꯝꯕ ꯊꯣꯏꯕꯤ ꯖꯒꯣꯏ ꯂꯩꯁꯦꯝ ꯖꯒꯣꯏ ꯐꯤꯁꯥ ꯖꯒꯣꯏ ꯂꯧꯈꯥꯎ ꯖꯒꯣꯏ ꯑꯗꯨꯗꯒꯤ ꯑꯩꯈꯣꯏꯒꯤ ꯀꯔꯤ ꯅꯣꯡꯊꯣꯟ ꯖꯒꯣꯏ ꯍꯥꯏꯗꯨꯅ ꯂꯩꯔꯤꯕ ꯖꯒꯣꯏꯁꯤꯡꯁꯦ
ꯃꯁꯤ ꯅꯣꯏ ꯁꯥꯒꯗꯕꯅꯤ ꯍꯥꯏꯕ ꯃꯤꯇꯩ ꯖꯒꯣꯏꯁꯤꯗꯨꯗꯩ ꯍꯧꯒꯠꯂꯛꯄꯅꯦꯕ ꯃꯁꯤ ꯍꯧꯒꯠꯂꯛꯄꯗꯩ ꯃꯤꯇꯩ ꯅꯨꯄꯤꯁꯤꯡꯁꯤ ꯑꯩꯈꯣꯏꯒꯤ ꯃꯤꯇꯩ ꯖꯒꯣꯏꯁꯤ ꯐꯖꯅ ꯍꯩꯔꯀꯥꯟꯗ ꯑꯃꯨꯛ ꯄꯨꯊꯣꯛꯑꯒ ꯆꯠꯄ ꯃꯇꯝꯗꯗꯤ ꯍꯥꯟꯅꯒꯤ ꯖꯒꯣꯏ ꯁꯥꯕꯤ ꯕꯪꯒꯥꯂꯤ ꯅꯨꯄꯤ ꯄꯟꯖꯥꯕꯤ ꯗꯦꯁꯋꯥꯂꯤ ꯃꯟꯗ꯭ꯔꯥꯗꯤ ꯂꯩꯕ ꯅꯨꯄꯤ ꯃꯌꯥꯝꯁꯦ ꯂꯣꯏꯅ ꯅꯤꯡꯗ ꯂꯩꯍꯧꯔꯦ ꯃꯤꯇꯩ ꯅꯨꯄꯤꯅ ꯃꯥꯡ ꯀꯥꯈꯠꯂꯛꯑꯦ ꯑꯩꯈꯣꯏꯒꯤ ꯃꯤꯇꯩ ꯖꯒꯣꯏ ꯃꯣꯏꯅꯗꯤ ꯃꯅꯤꯄꯨꯔꯤ ꯗꯥꯟꯁ ꯃꯅꯤꯄꯨꯔꯤ ꯖꯒꯣꯏ ꯍꯥꯏꯅ ꯈꯪꯅꯔꯦꯕ ꯑꯗꯨꯅ ꯃꯅꯤꯄꯨꯔꯤ ꯍꯥꯏꯅ ꯃꯤꯡꯊꯣꯟꯈ꯭ꯔꯕ ꯑꯩꯈꯣꯏꯒꯤ ꯑꯔꯤꯕ ꯖꯒꯣꯏ ꯈꯝꯕ ꯊꯣꯏꯕꯤ ꯖꯒꯣꯏ ꯂꯧꯈꯥꯎ ꯖꯒꯣꯏ ꯐꯤꯁꯥ ꯖꯒꯣꯏ ꯈꯣꯡꯅꯦꯠ ꯖꯒꯣꯏ ꯅꯣꯡꯊꯣꯟ ꯖꯒꯣꯏ ꯍꯥꯏꯔꯤꯕ ꯖꯒꯣꯏ ꯃꯌꯥꯝꯁꯤꯅ ꯇꯧꯔꯛꯄ ꯃꯇꯝꯗꯗꯤ ꯀꯊꯛꯈꯂꯤ ꯂꯩꯍꯧꯔꯦ ꯀꯊꯛ ꯂꯩꯍꯧꯔꯦ ꯚꯥꯔꯠ ꯅꯥꯏꯇꯝ ꯂꯩꯍꯧꯔꯦ ꯃꯤꯇꯩ ꯃꯅꯤꯄꯨꯔꯤ ꯖꯒꯣꯏ ꯍꯥꯏꯕꯁꯤꯅ ꯄ꯭ꯔꯤꯊꯤꯕꯤꯗ ꯄꯨꯝꯅꯃꯛꯀꯤ ꯃꯥꯡꯖꯤꯟ ꯊꯥꯕ ꯖꯒꯣꯏꯁꯦ ꯍꯧꯖꯤꯛ ꯍꯧꯖꯤꯛ ꯐꯣꯡ ꯐꯣꯡ ꯁꯥꯅ ꯑꯣꯏꯔꯒ ꯂꯩꯔꯤ ꯃꯁꯤ ꯃꯤꯇꯩ ꯅꯨꯄꯤꯅ ꯖꯒꯣꯏꯒꯤ ꯈꯨꯠꯂꯣꯟꯗ ꯌꯥꯝꯅ ꯆꯥꯎꯈ꯭ꯔꯕ ꯐꯤꯗꯥ ꯑꯃ ꯀꯜꯂꯕꯅꯤ ꯉꯁꯥꯏ ꯅꯨꯄꯤꯅ ꯐꯤꯗꯥ ꯀꯜꯂꯦ ꯍꯥꯏꯗꯣ ꯐꯤꯗꯥ ꯑꯃ ꯁꯤꯗ ꯀꯜꯂꯦꯀꯣ ꯑꯃꯨꯛꯁꯨ ꯃꯤꯇꯩ ꯅꯨꯄꯤꯁꯤꯡꯅ ꯐꯤꯗꯥ ꯑꯃ ꯀꯜꯂꯤ ꯌꯥꯝꯅ ꯂꯨꯈ꯭ꯔꯕ ꯐꯤꯗꯥꯅꯤ ꯀꯅꯥꯝꯇꯅ ꯃꯨꯊꯠꯄ ꯉꯝꯃꯔꯣꯏꯗꯕ ꯊꯠꯄꯁꯨ ꯉꯝꯃꯔꯣꯏꯗꯕ ꯊꯤꯡꯕꯁꯨ ꯉꯝꯃꯔꯣꯏꯗꯕ ꯐꯤꯗꯥ ꯑꯃ ꯀꯜꯂꯤ ꯀꯔꯤ ꯐꯤꯗꯥ ꯐꯤꯖꯦꯠ ꯑꯩꯈꯣꯏꯒꯤ ꯅꯥꯠꯀ ꯃꯔꯤ ꯂꯩꯅꯕ ꯑꯩꯈꯣꯏꯒꯤ ꯐꯤꯖꯦꯠꯁꯤ ꯍꯧꯖꯤꯛ ꯅꯣꯏ ꯃꯌꯥꯝ ꯂꯥꯛꯏꯁꯦ ꯅꯣꯏ ꯁꯦꯠꯂꯤꯁꯦ ꯃꯤꯇꯩ ꯅꯨꯄꯤꯒꯤ ꯐꯤꯖꯦꯠ ꯉꯥꯛꯇꯅꯤ ꯅꯣꯏ ꯃꯌꯥꯝ ꯃꯔꯛꯇ ꯐꯝꯃꯤꯕ ꯑꯩꯅ ꯁꯦꯠꯂꯤꯁꯤꯗꯤ ꯃꯤꯇꯩ ꯐꯤꯖꯦꯠ ꯅꯠꯇꯦꯅꯦ ꯀꯣ ꯃꯁꯤꯗꯤ ꯒꯨꯋꯥꯍꯥꯇꯤꯗ ꯁꯥꯕ ꯐꯤꯔꯥ ꯀꯜꯀꯇꯥꯗ ꯁꯥꯕ꯭ꯔꯥ ꯀꯥꯏ ꯁꯥꯕꯅꯣ ꯈꯪꯗꯦ ꯅꯠꯇ꯭ꯔ ꯃꯣꯔꯦꯗ ꯁꯥꯔꯛꯏꯕ꯭ꯔꯥ ꯐꯤꯁꯤꯁꯨ ꯑꯩꯈꯣꯏ ꯐꯤ ꯅꯠꯇꯦ ꯃꯅꯤꯄꯨꯔꯗ ꯁꯥꯕ ꯅꯠꯇꯦ ꯍꯥꯏꯔꯤꯕ ꯃꯄꯥꯟꯒꯤ ꯐꯤꯅꯤ ꯑꯗꯨꯒ ꯇꯨꯔꯒ ꯁꯦꯠꯂꯤꯕꯁꯤꯁꯨ ꯑꯩꯈꯣꯏꯒꯤ ꯃꯤꯇꯩ ꯐꯤꯖꯦꯠ ꯅꯠꯇꯦ ꯂꯣꯡꯄꯦꯟꯒ ꯍꯥꯏꯕꯁꯤ ꯃꯅꯤꯄꯨꯔꯗ ꯏꯟꯗꯤꯌꯥꯗ ꯏꯪꯒ꯭ꯔꯦꯖꯤ ꯀꯥꯡꯕꯨ ꯂꯥꯛꯄꯗꯒꯤ ꯕ꯭ꯔꯤꯇꯤꯁꯅ ꯁꯦꯠꯄ ꯎꯕꯗꯒꯤ ꯃꯇꯧ ꯇꯝꯃꯒ ꯑꯩꯈꯣꯏꯁꯨ ꯁꯦꯠꯍꯧꯕꯅꯦꯕ ꯁꯦꯠꯄꯕꯨꯗꯤ ꯌꯥꯝ ꯅꯨꯡꯉꯥꯏꯕ ꯌꯥꯝ ꯀꯣꯝꯕ ꯍꯛꯆꯥꯡꯁꯦ ꯌꯥꯝꯅ ꯇꯌꯥꯡꯅ ꯌꯥꯝꯅ ꯑꯦꯛꯇꯤꯚ ꯑꯣꯏꯕ ꯌꯥꯕ ꯐꯤꯖꯦꯠ ꯑꯣꯏꯕ ꯑꯗꯨ ꯑꯩꯈꯣꯏꯅ ꯁꯦꯠꯂꯤ ꯅꯣꯏ ꯃꯌꯥꯝ ꯃꯔꯛꯁꯤꯗ ꯅꯣꯏ ꯄꯨꯝꯅꯃꯛꯇꯤ ꯂꯣꯏꯅ ꯃꯤꯇꯩ ꯐꯤ ꯁꯦꯠꯂꯤ ꯃꯤꯇꯩ ꯐꯤ ꯁꯦꯠꯇꯕꯁꯤ ꯉꯁꯤ ꯅꯣꯏ ꯃꯌꯥꯝ ꯃꯔꯛꯇ ꯀꯅꯥ ꯌꯥꯎꯔꯤ ꯑꯩ ꯏꯇꯣꯝꯇꯅꯤ ꯁꯤꯃ ꯅꯣꯏꯅ ꯈꯪꯉꯤ ꯑꯗꯨꯅ ꯃꯤꯇꯩ ꯅꯨꯄꯤꯁꯤꯡꯁꯤꯅ ꯁꯦꯠꯂꯤꯕ ꯃꯔꯣꯟ ꯅꯥꯏꯕꯤ ꯑꯗꯨꯗꯒꯤ ꯃꯣꯏꯔꯥꯡ ꯐꯤꯕꯨ ꯍꯥꯏꯔꯣ ꯋꯥꯡꯈꯩ ꯐꯤ ꯍꯥꯏꯔో ꯔꯥꯅꯤ ꯐꯤ ꯍꯥꯏꯔോ ꯁꯨꯃꯥꯏꯅ ꯇꯧꯅ ꯃꯈꯜ ꯃꯊꯦꯜꯒꯤ ꯏꯟꯅꯐꯤ ꯑꯗꯒꯤ ꯈꯦꯝꯖꯤ ꯐꯨꯔꯤꯠ ꯀꯥꯏꯅ ꯍꯧꯖꯤꯛꯇꯤ ꯀꯌꯥ ꯃꯗꯨ ꯂꯩꯇꯦ ꯈꯝꯕ ꯊꯣꯏꯕꯤ ꯖꯒꯣꯏꯒ ꯁꯥꯔꯗꯤ ꯈꯦꯝꯖꯤ ꯐꯨꯔꯤꯠ ꯂꯤꯠꯇꯕ ꯌꯥꯗꯦ ꯑꯗꯩ ꯀꯆꯦꯡ ꯂꯩ ꯋꯥꯈꯟꯗꯨꯀꯣ ꯑꯗꯒꯤ ꯂꯤꯛꯇ ꯀꯌꯥꯡ ꯂꯤꯛꯐꯥꯡ ꯑꯗꯒꯤ ꯑꯩꯈꯣꯏꯒꯤ ꯈꯨꯖꯤ ꯁꯅꯥ ꯈꯨꯖꯤ ꯑꯣꯏꯔꯣ ꯂꯨꯄꯥ ꯈꯨꯖꯤ ꯑꯣꯏꯔꯣ ꯈꯨꯖꯤ ꯀꯌꯥꯡ ꯂꯤꯛꯐꯥꯡ ꯈꯨꯖꯤ ꯅꯥꯆꯣꯝꯁꯤꯒꯁꯨ ꯃꯈꯟ ꯅꯥꯆꯣꯝ ꯀꯌꯥ ꯍꯧꯖꯤꯛꯀꯤ ꯆꯥꯎꯈꯠꯂꯛꯄ ꯃꯇꯝꯒꯤ ꯑꯣꯏꯅ ꯄꯨꯊꯣꯔꯛꯇꯨꯅ ꯁꯤꯟꯅꯔꯦ ꯈꯨꯗꯣꯞꯇꯁꯨ ꯈꯨꯗꯣꯞ ꯃꯈꯜ ꯀꯌꯥ ꯁꯤꯟꯅꯔꯦ ꯁꯨꯃꯥꯏꯅ ꯇꯧꯗꯅ ꯑꯩꯈꯣꯏꯒꯤ ꯃꯤꯇꯩ ꯅꯨꯄꯤꯁꯤꯡꯁꯤꯅ ꯁꯦꯠꯂꯤꯕ ꯐꯤꯖꯦꯠ ꯆꯥꯛꯆꯦꯠ ꯐꯅꯦꯛ ꯐꯤꯗꯨꯞ ꯐꯨꯔꯤꯠ ꯀꯣꯛꯈꯨꯝ ꯐꯤ ꯈ꯭ꯋꯥꯡꯆꯦꯠ ꯃꯤꯇꯩ ꯅꯨꯄꯤꯁꯤꯡꯅ ꯁꯝꯕꯨꯟꯗꯨ ꯆꯦꯠꯅ ꯄꯨꯟꯁꯤꯜꯂꯒ ꯀꯣꯛꯈꯨꯝ ꯐꯤ ꯂꯥꯛꯁꯜꯂꯒ ꯃꯈ꯭ꯋꯥꯡꯗ ꯈꯥꯡꯆꯦꯠ ꯑꯃ ꯂꯥꯛꯑꯒ ꯊꯣꯛꯈ꯭ꯔꯗꯤ ꯃꯈꯨꯠꯇ ꯃꯩꯕꯨꯜ ꯂꯝꯄꯥꯏ ꯊꯣꯛꯈ꯭ꯔꯗꯤ ꯂꯥꯏ ꯇꯤꯟ ꯆꯪꯕ ꯉꯝꯗꯦ ꯃꯤꯁꯨ ꯀꯤꯗꯦ ꯂꯥꯏꯁꯨ ꯀꯤꯗꯦ ꯍꯥꯏꯔꯤ ꯑꯗꯨꯅ ꯑꯗꯨꯃꯥꯏꯅ ꯇꯧꯗꯅ ꯃꯤꯇꯩ ꯅꯨꯄꯤꯁꯤꯡꯅ ꯉꯁꯤꯒꯤ ꯃꯥꯂꯦꯝꯁꯤꯗ ꯄꯥꯛ ꯆꯥꯎꯈ꯭ꯔꯕ ꯇꯥꯏꯕꯪꯄꯥꯟꯁꯤꯗ ꯃꯤꯇꯩ ꯀꯧꯕ ꯐꯨꯔꯨꯞ ꯑꯃꯈꯛ ꯇꯣꯞ ꯇꯣꯞꯄ ꯆꯥꯕꯁꯨ ꯃꯥꯟꯅꯗꯕ ꯌꯨꯝꯂꯩ ꯀꯩꯔꯩꯁꯨ ꯃꯥꯟꯅꯗꯕ ꯌꯨꯝꯁꯥ ꯇꯤꯟꯅꯗꯕ ꯂꯣꯟꯁꯨ ꯃꯥꯟꯅꯗꯕ ꯖꯒꯣꯏꯗ ꯇꯧꯔꯦ ꯃꯥꯟꯅꯗꯕ ꯏꯁꯩ ꯁꯛꯑꯦꯗꯅ ꯈꯣꯟꯊꯥꯡ ꯃꯥꯟꯅꯗꯕ ꯑꯗꯨꯒꯨꯝꯕ ꯐꯨꯔꯨꯞ ꯀꯥꯡꯂꯨꯞ ꯑꯃꯈꯛ ꯅꯣꯏ ꯃꯌꯥꯡ ꯅꯠꯇꯕ ꯆꯥꯏꯅꯤꯁ ꯅꯠꯇꯕ ꯕꯥꯔꯃꯤꯁ ꯅꯠꯇꯕ ꯖꯄꯥꯅꯤꯁ ꯅꯠꯇꯕ ꯐꯨꯔꯨꯞ ꯑꯃꯈꯛ ꯇꯣꯉꯥꯟꯅ ꯂꯩꯖꯔꯤ ꯍꯥꯏꯅ ꯎꯍꯜꯂꯤꯁꯦ ꯃꯥꯂꯦꯝꯁꯤꯗ ꯀꯅꯥꯅ ꯎꯍꯜꯂꯤ ꯅꯨꯄꯤꯅ ꯎꯍꯜꯂꯦꯕꯀꯣ ꯀꯔꯝꯍꯥꯏꯅ ꯐꯤꯖꯦꯠꯅ ꯅꯨꯄꯤ ꯑꯃꯈꯛꯅ ꯃꯔꯣꯟ ꯅꯥꯏꯕꯤ ꯑꯃ ꯁꯦꯠꯂꯒ ꯐꯖꯕ ꯐꯨꯔꯤꯠ ꯑꯃ ꯂꯤꯠꯂꯒ ꯃꯤꯇꯩꯒꯤ ꯐꯖꯈ꯭ꯔꯕ ꯄꯥꯈ꯭ꯔꯕ ꯐꯤ ꯑꯃ ꯏꯜꯂꯒ ꯀꯖꯦꯡ ꯂꯩ ꯑꯃ ꯎꯞꯄꯒ ꯊꯣꯛꯂꯛꯄꯗ ꯑꯗꯨꯏ ꯅꯨꯄꯤꯗꯣ ꯅꯨꯄꯤ ꯑꯇꯣꯞꯄ ꯃꯤꯇꯣꯞ ꯅꯨꯄꯤ 1,000 ꯃꯅꯨꯡꯗ ꯃꯥ ꯃꯇꯣꯝꯇ ꯃꯌꯥꯏ ꯂꯩꯍꯜꯂꯣꯕ ꯃꯥꯛꯁꯦ ꯃꯤꯅ ꯌꯦꯡꯕꯗ ꯂꯥꯏ ꯇꯧꯅ ꯎꯅꯦꯕ ꯃꯥꯏ ꯐꯤꯖꯦꯠꯇꯨꯅ ꯂꯥꯏ ꯅꯨꯄꯤ ꯃꯥꯟꯒꯅꯦꯕ ꯑꯗꯨꯃꯥꯏꯅ ꯇꯧꯗꯅ ꯉꯁꯤꯒꯤ ꯈꯨꯟꯅꯥꯏꯁꯤꯗ ꯑꯩꯈꯣꯏꯒꯤ ꯃꯤꯇꯩ ꯅꯨꯄꯤꯅ ꯍꯧꯔꯛꯉꯩꯗꯒꯤ ꯆꯠꯅꯔꯛꯄ ꯐꯤꯖꯦꯠ ꯆꯥꯛꯆꯦꯠ ꯃꯇꯝꯗꯨꯒꯤ ꯐꯅꯦꯛ ꯃꯔꯣꯟ ꯅꯥꯏꯕꯤꯗ ꯀꯨꯝꯖꯤꯡꯕꯤ ꯊꯝꯕꯥꯜ ꯂꯩꯈꯣꯛ ꯊꯝꯕꯥꯜ ꯂꯩꯅꯥ ꯑꯗꯨꯗꯒꯤ ꯍꯧꯖꯤꯛ ꯄꯣꯠꯂꯣꯏ ꯐꯤꯕꯥꯟ ꯀꯥꯏꯅꯁꯨ ꯂꯩꯀꯣ ꯑꯗꯨ ꯄꯣꯠꯂꯣꯏ ꯐꯤꯕꯥꯟꯗꯣ ꯑꯅꯧꯕꯅꯤ ꯃꯗꯨ ꯍꯥꯏꯔꯁꯨ ꯌꯥꯏ ꯍꯥꯏꯗ꯭ꯔꯁꯨ ꯌꯥꯏ ꯍꯧꯖꯤꯛ ꯃꯔꯨꯑꯣꯏꯅ ꯑꯩꯈꯣꯏꯅ ꯁꯤꯡꯊꯥꯅꯔꯤꯁꯦ ꯐꯅꯦꯛꯇ ꯀꯨꯝꯖꯤꯡꯕꯤ ꯊꯝꯕꯥꯜ ꯂꯩꯈꯣꯛ
thambal leina loirang tabi lamdang khulap ka hainu leise masi nupi singsina makhutna sajaba phi duda makhutna lonjaraga masana sechabani masagi uniform si masana sai masana tui masana loli masana segi nupi gi pothok punamak nupi masana pothok jaraga Meitei nupi na selaga ngasigi prithvi sida malem sida tongan ba phurup kanglup ama oina ekhoi hingi haibasi nupi na tai nipa na tak pasungam ngomde nipa na ayo ji payomam selaga he noi mathang labda payomam selaga pomya dam lela leram ge adu sum akoi Meitei gi pije na te akoi Meitei gi di khamen chat pa haidana mathup athup langba pakhan bagi tuthup yekba pije to hana nipa singa loina senarami adu Hindu oigiba matungdagi di aikoi madu senagidre hujigi matamda seli kanana seli matik leiba maming yam chatpa taungamba isaida warida amada maming jauna leireba mi singda ningthongna piraga selalli kaman noina sepadi leitre aba aduna huji ningham samji enam su leiaba kokta thetpa ma nupi singi adu nipa su thelami nipa di huji ti ningham samji do maming bau khangamaro nupi di thetnari huji su mafam da nupi singa ningham samji thetnari samji de thetkedo mi samji ho kai doni akoige samda kare hani ribon phabagum bani adu main tawdana akoige phijet china Meitei nupina malemda phajakraba ani suba phidam kalli amuk Meitei nupina kari tawrami liseng amaga chanipan kunthama thoida nupi lan hokre nupi lan hodana karigi tamte nupi lan se horimno haregadi matamdu de yam chawba millam leirami marwari gi millam kasturi mill haina khanaba kasturi mill sida takpa manipur gi ching punamak se mapan da thadoga ada kalkata rum du pugiba adagi koigi moigi manam namthiba chahi kaya liraba chen do hek bora do thokto mata manam na hang namba sabadana ofun wapun ngate ngai bi yawba adugum cheng do pura ga koide pijare manipur de lokpa cheng mayam si mapana thadokpa haurakpadagi Meitei nupi singna saubadagi lan haurakdana angakpa lan ama thoktan kasturi gi mil thugaidana British kaya gi mathawai lodana British ka si kaya ma hatle nupina maduda nupi su samri changa soinai hawi nupi chamong na chahi taruk jel la leithi nupi cha kharana sigi lan sida ramain tawdana pukchak thabuk tawrakpadagi Meitei gi pukchak po noina matpa yawra haidana nupi singduna lan haurakpadagi mapalamda cheng thabadu nupi singna thinghibani aduna ngasi phawbada akogi December gi tarani thoi se nupi lan ningsing numit ani pamthoknari se ima singduna nungsigrabi ibem singduna matamdugi nupi singdu lari hai ponte ko noi ko manate lari soi ai tabang tani matamdugi nupi leader se kanano oi kaithen phambina oi kaithen phambina hai gde loire noi di lek lai so loina khar hai rong tani matamdudi kamai tawge de chithi ma lai ga matam telephone lai bana te post office kumba ama gattangai phadana lai du kana gumna arapa de chithi ka ira ga noi mayam phammi smai na nupi mayam phamale dana nipam cha lai khara hai bam kaushalai bungo amuk ta paw ga nipa dana par ga che de ma da aina Chotopati pranam han phurum dei ga ni irak padu patho ka na nupi mayam ka patai moi paw ding am dabni adugumba matam du leiramba nupi sindu gi thauna do lai ga hai gera hai roira janane ta ira bo na nupi punamaki thauna pangal ha pe harga nupi sing lan hodana aikoi gi lamdam sida kinjak manghan bado yaro e haidana kinjak se ngak moi gi amot pachen pusal halaktre aikoi Meitei gi afa sieng do aikoi gi praja miyam sida pijaram adudi Meitei nupi sing gi credit se ngasi phau lei hodra matam du ge moina tawrambaduna ne ko ngasi chari bulai hingi se aduna moi dugi adugumbi thauna phabi ise singdugi ichan singdugi event singdugi ima singdugi laman singnabagi damak aikoi na moi bu kautharaga puja tawge su phangaro chakchar amtang chabiro lawana kapura su laaroi adu moi gi laman singbadi karina singani December thagi tang tarani thoi yorakpada ima event mayam nipa ahal laman kaya tinminadana iman hoina aikoi gi damak tawrambadu
ꯑꯩꯈꯣꯏꯅ ꯀꯥꯎꯖꯗꯦ ꯍꯥꯏꯗꯅ ꯉꯝꯖꯕ ꯍꯩ ꯂꯩ ꯈꯔ ꯑꯩꯈꯣꯏꯅ ꯀꯠꯂꯤꯕꯁꯦ ꯅꯣꯏꯅ ꯃꯊꯛꯇꯒꯤ ꯂꯩꯆꯤꯟ ꯄꯣꯃꯥꯏ ꯍꯥꯏꯗꯣꯛꯑꯒ ꯌꯦꯡꯊꯕꯤꯔꯛꯎꯀꯣ ꯍꯥꯏꯗꯅ ꯊꯧꯅꯤꯕ ꯃꯈꯣꯏꯗ ꯍꯥꯏꯖꯕ ꯆꯪꯖꯕꯗꯨꯅ ꯃꯈꯣꯏꯅ ꯇꯧꯕꯤꯔꯝꯕꯗꯨꯒꯤ ꯂꯃꯟ ꯆꯍꯤ ꯆꯍꯤꯒꯤ ꯅꯤꯡꯁꯤꯡꯕꯁꯤꯅ ꯁꯤꯡꯉꯤꯕꯅꯤ ꯃꯁꯤꯅꯤ ꯑꯩꯅ ꯉꯁꯤ ꯍꯥꯏ ꯀꯌꯥꯝ ꯁꯥꯡꯅ ꯄꯥꯝꯃꯤ ꯋꯥꯔꯤꯁꯦ ꯍꯥꯏꯌꯨ ꯅꯣꯏꯅ ꯈꯔ ꯁꯥꯡꯅ ꯍꯥꯏꯔꯒ ꯈꯔ ꯁꯥꯡꯅ ꯂꯤꯗꯣꯏꯅꯤ ꯌꯥꯏ ꯏꯄꯨ ꯑꯗꯣ ꯑꯩꯈꯣꯏꯒꯤ ꯍꯧꯔꯐꯝ ꯂꯥꯏꯒꯤ ꯀꯩꯀꯥ ꯑꯗꯨꯝꯕꯗꯣ ꯑꯩꯈꯣꯏ ꯑꯅꯝꯕꯅ ꯍꯨꯏ ꯑꯃꯃꯝꯁꯦ ꯁꯅꯥꯃꯍꯤꯗꯣ ꯋꯥꯁꯛ ꯂꯧꯔꯤꯅꯤꯗꯅ ꯑꯗꯣ ꯁꯅꯥꯃꯍꯤ ꯑꯉꯥꯡꯁꯤꯡꯁꯦ ꯍꯥꯏꯗꯤ ꯂꯤꯛꯂꯝꯗꯣ ꯀꯩꯁꯨ ꯈꯪꯕ ꯑꯣꯏꯗ꯭ꯔꯤꯑꯕ ꯑꯗꯨꯝꯕꯗꯣ ꯑꯣꯏꯅ ꯑꯗꯨꯁꯨ ꯂꯤꯗꯣꯏꯅꯤꯅꯦ ꯑꯗꯣ ꯑꯩꯅ ꯍꯧꯖꯤꯛ ꯈꯪꯍꯜꯂꯤꯁꯦ ꯅꯣꯏ ꯃꯌꯥꯝꯗ ꯍꯥꯏꯔꯤꯁꯤ ꯅꯨꯄꯤꯁꯤꯡꯅ ꯃꯅꯤꯄꯨꯔꯗ ꯀꯔꯤ ꯊꯧꯗꯥꯡ ꯂꯧꯔꯛꯀꯦ ꯍꯥꯏꯁꯦ ꯃꯁꯤ ꯈꯪꯗꯕ ꯌꯥꯗꯦꯕ ꯃꯔꯨꯑꯣꯏꯅ ꯑꯗꯨꯅꯤ ꯑꯩꯅ ꯑꯍꯥꯟꯕꯗ ꯑꯩꯅ ꯋꯥꯔꯤꯒꯤ ꯑꯍꯧꯕꯃꯛꯇꯗ ꯅꯨꯄꯤꯁꯤꯡꯒꯤ ꯊꯧꯗꯥꯡ ꯈꯔ ꯄꯜꯂꯤꯁꯦ ꯁꯤꯃ ꯂꯩꯒꯁꯅꯨ ꯀꯣ ꯍꯧꯖꯤꯛ ꯁꯅꯥꯃꯍꯤ ꯀꯧꯕ ꯂꯥꯛ ꯀꯣꯌꯦꯟ ꯃꯃꯣꯝꯒꯤ ꯅꯤꯉꯣꯜꯁꯤꯡꯅ ꯅꯣꯡꯃꯥꯏꯖꯤꯡꯗ ꯁꯅꯥꯃꯍꯤ ꯂꯥꯏꯁꯪꯗ ꯆꯠꯂꯒ ꯂꯥꯏꯃꯤꯡ ꯂꯧꯏ ꯍꯥꯏꯗꯤ ꯋꯥꯁꯛ ꯂꯧꯏ ꯑꯗꯨꯗꯤ ꯑꯩꯈꯣꯏꯅ ꯍꯧꯖꯤꯛ ꯈꯪꯗꯣꯔꯤꯁꯤ ꯁꯅꯥꯃꯍꯤ ꯍꯥꯏꯕ ꯂꯥꯏꯁꯤ ꯀꯔꯝꯕ ꯂꯥꯏꯅꯣ ꯃꯍꯥꯛꯀ ꯇꯥꯏꯕꯪꯃꯤ ꯑꯣꯏꯕ ꯑꯩꯈꯣꯏꯒ ꯂꯩꯅꯔꯤꯕ ꯃꯔꯤꯁꯤ ꯀꯔꯤꯅꯣ ꯍꯥꯏꯕꯁꯤꯅꯤ ꯁꯅꯥꯃꯍꯤ ꯍꯥꯏꯔꯤꯕ ꯂꯥꯏꯁꯤ ꯃꯥꯅ ꯇꯥꯏꯕꯪꯃꯤꯁꯤ ꯁꯦꯝꯕꯅꯤ ꯃꯄꯥ ꯁꯣꯔꯥꯔꯦꯟꯅ ꯏꯄꯥꯒꯤ ꯄꯥꯔꯤ ꯍꯧꯖꯤꯛꯇꯤ ꯂꯥꯏꯒꯤ ꯃꯇꯝ ꯂꯣꯏꯔꯦ ꯑꯗꯨꯅ ꯂꯥꯏꯒꯤ ꯃꯇꯝꯁꯤ ꯂꯣꯏꯔꯕꯅꯤ나 ꯅꯪ ꯃꯨꯅꯨ ꯇꯥꯏꯕꯪꯃꯤ ꯍꯥꯏꯕꯗꯨ ꯁꯥꯔꯣ ꯍꯥꯏꯗꯅ ꯁꯅꯥꯃꯍꯤꯗ ꯃꯄꯥꯅ ꯇꯥꯛꯄꯤꯕ ꯁꯅꯥꯃꯍꯤꯗ ꯃꯄꯥꯅ ꯇꯥꯛꯄꯤꯕꯒꯤ ꯃꯇꯨꯡ ꯏꯟꯅ ꯁꯅꯥꯃꯍꯤꯅ ꯇꯥꯏꯕꯪꯃꯤꯁꯤ ꯁꯥꯅꯕ ꯍꯣꯠꯅꯕꯗ ꯉꯥ ꯁꯥ ꯃꯈꯟ kaya sarap po matamda tayo ng misi uwi bangam di. Ano, yan na nasabi siya di karisay ay di ngam kag sayap. Amu ba ngam masi mapaswara rin di yung haluwa matamda mapaswara rin na pari sana sari ba siya di masidi laja iron nung dalay kada ba lemlay nga hay ba duni. Nga sige maming di isa na tayo bang misa ba tam na sakra ba nina nga sige maming se namu mitam nga hay na kauragi ko hay na nga sige maming namu mitam nga hay na maming thole hujik na ako'y chumning nga mo sinta ba Meitei nga mo ay nam laydo kangi ko o Meitei nga mo duni hujik namu mitam nga hay siya asumayin daw nga mo dagi ay ko siya hana sai hay ba ma ay ko gi mihauron gi wari do layre aduna hujik si mi se kana ko man naran yek la ba lai tin ong na kanda madu layok tilok nariba natraga nariba midu kari tawraga phagadage aina hangnarakba matamda mai bi singna sidi ngamuda usillamatang pithuogadi tinkok laikok kani haina takpibadagi mai bi singi yathangni matungindana naraba midu ge yek sagai salai maming haidana ngamududa sese he mitamnga nangdi lagi yathangni laina sembangani haying nacha taibangmi oibana awa taraba matam tinchu laichu raba matamda nangonda sinaraga kokcha waidana laining thau sanamahi na hairambane ye aduna nangonda ngasidi nariba tombi chaubi sigi maming matha ye ka hairaga phata hudi punamak sinarabani nangna pubi gwaina ngamudo sanamahi ka da ngahatang thamaga mairam thana thammarga ngamudo lokhallaga nariba mi duda ahum laktang makok tai khoidau hau nan thabiramaga ising dek thadukpa matamda anaba tinchu laichu bu phaiebako adudi ngamuga taibangmiga marisi nakna leiri haibasi anabada tinkokpa laikokpa ngammi basina mayek sengna tai ani sigi marisi kanadagi lai ngare sanamahi dei lai sanamahi na saw adu main tawna sanamahi na taibangsi sabire tabi makarmai sai sanga kaya sarakpada taibangmisi oiba ngamaktraba matamda mapada sanamahi na haire panthawi paibungo nachara sari basi munu taibangmi haidu oiba ngamgadaba mandre ai taibang saba ngamoi dore harapada mapa ibungo nei dudi pari ipagi mi si munna yengu ipagi mi se manna ba sawa o lai ni na kitang haida khangmani henba
ꯁꯅꯥꯃꯍꯤꯅ ꯃꯄꯥꯒꯤ ꯃꯃꯤꯁꯤ ꯌꯦꯡꯉꯒ ꯁꯥꯗꯅ ꯃꯄꯥꯗ ꯑꯃꯨꯛ ꯌꯦꯡꯍꯜꯂꯦꯕ ꯁꯤꯁꯦ ꯏꯄꯥ ꯏꯕꯨꯡꯉꯣ ꯇꯥꯏꯕꯪ ꯃꯤ ꯑꯗꯨ ꯑꯣꯏꯔꯕ꯭ꯔꯥ ꯌꯦꯡꯉꯣꯗ ꯆꯨꯝꯃꯦ ꯍꯟꯗꯛ ꯁꯥꯔꯤꯁꯤ ꯇꯥꯏꯕꯪ ꯃꯤꯅꯤ ꯑꯗꯨꯅ ꯃꯤꯗꯒꯤ ꯇꯝꯗꯅ ꯁꯥꯏ ꯍꯥꯏꯕꯒꯤ ꯑꯩꯈꯣꯏꯁꯦ ꯃꯤ ꯀꯧꯋꯦꯕ ꯑꯗꯨꯅ ꯑꯩꯈꯣꯏꯁꯤ ꯀꯅꯥꯅ ꯁꯥꯏ ꯍꯥꯏꯅ ꯑꯃꯨꯛ ꯋꯥꯍꯪ ꯂꯥꯛꯄ ꯃꯇꯝꯗ ꯅꯣꯏꯅ ꯄꯤꯗꯧꯔꯤ ꯄꯥꯎꯈꯨꯝꯁꯤ ꯃꯤ ꯍꯥꯏꯕꯁꯦ ꯁꯅꯥꯃꯍꯤꯅ ꯁꯥꯏ ꯍꯥꯏꯕ ꯄꯥꯎꯈꯨꯝ ꯄꯤꯒꯗꯕ ꯑꯩꯈꯣꯏꯅ ꯁꯅꯥꯃꯍꯤꯕꯨ ꯑꯗꯨꯛ ꯆꯦꯠꯅ ꯂꯥꯏ ꯄꯨꯝꯅꯃꯛꯁꯤ ꯂꯤꯡꯗꯕꯗꯤ ꯅꯠꯇꯦ ꯂꯣꯏ ꯅꯤꯡꯉꯤ ꯑꯗꯨꯕꯨ ꯈ꯭ꯋꯥꯏꯗꯒꯤ ꯃꯔꯨꯑꯣꯏꯅ ꯑꯩꯈꯣꯏꯅ ꯁꯅꯥꯃꯍꯤꯗ ꯅꯤꯡꯉꯤꯁꯤ ꯀꯔꯤ ꯃꯔꯝꯒꯤꯅꯣ ꯑꯩꯈꯣꯏꯕꯨ ꯁꯦꯝꯃꯛꯄꯁꯤ ꯃꯥꯅꯅꯦꯕ ꯁꯅꯥꯃꯍꯤꯅ ꯁꯦꯝꯃꯛꯄꯅꯤ ꯑꯩꯈꯣꯏꯁꯦ ꯀꯧꯕ꯭ꯔꯨꯅ ꯁꯦꯝꯕ ꯅꯠꯇꯦ ꯊꯥꯡꯖꯤꯡꯅ ꯁꯦꯝꯕ ꯅꯠꯇꯦ ꯄꯥꯈꯪꯕꯅ ꯁꯦꯝꯕ ꯅꯠꯇꯦ ꯄꯥꯈꯪꯕꯗꯤ ꯄꯣꯛꯄꯤꯕꯇꯅꯤ ꯄꯣꯛꯄꯗꯨꯗꯤ ꯁꯅꯥꯃꯍꯤꯅ ꯇꯥꯏꯕꯪ ꯁꯦꯝꯕ ꯂꯣꯏꯔꯀꯥꯟꯗ ꯅꯨꯄꯤ ꯅꯤꯄꯥ ꯁꯦꯝꯃꯀꯥꯟꯗ ꯄꯣꯛꯄꯒꯤ ꯁꯤꯁꯇꯦꯝꯗꯣ ꯂꯥꯛꯏꯅꯤ ꯅꯨꯄꯤ ꯂꯩꯇ꯭ꯔꯤꯉꯩꯗ ꯀꯃꯥꯏꯅ ꯄꯣꯛꯇꯧꯔꯤꯅꯣ ꯑꯗꯨꯅ ꯁꯅꯥꯃꯍꯤꯅ ꯅꯨꯄꯤ ꯅꯤꯄꯥ ꯈꯥꯏꯅ ꯁꯥꯔꯕ ꯃꯇꯨꯡꯗ ꯁꯣꯔꯥꯔꯦꯟꯅ ꯃꯄꯥ ꯏꯕꯨꯡꯉꯣꯅꯦ ꯄꯥꯔꯤ ꯍꯧꯖꯤꯛꯇꯤ ꯅꯨꯄꯤꯁꯨ ꯂꯩꯔꯦ ꯅꯤꯄꯥꯁꯨ ꯂꯩꯔꯦ ꯅꯪ ꯇꯥꯏꯕꯪ ꯁꯥꯕ ꯇꯣꯛꯑꯣ ꯃꯇꯣꯝꯇ ꯁꯟꯗꯣꯛꯆꯔꯅꯤ ꯍꯥꯏꯗꯅ ꯁꯣꯔꯥꯔꯦꯟꯅ ꯇꯥꯛꯄꯤꯕꯗꯒꯤ ꯁꯅꯥꯃꯍꯤꯅ ꯃꯤ ꯁꯥꯕ ꯂꯦꯞꯈꯤ ꯄꯤ ꯄꯥ ꯅꯥꯏꯔꯛꯄꯗꯒꯤ ꯄꯤ ꯄꯥ ꯑꯅꯤꯁꯦ ꯇꯨꯒ ꯋꯥꯒ ꯑꯅꯤ ꯌꯨꯝꯃꯥꯟꯃꯤꯟꯅꯔꯛꯄꯗꯒꯤ ꯇꯥꯏꯕꯪ ꯃꯤꯁꯤ ꯃꯇꯣꯝꯇ ꯁꯟꯗꯣꯛꯄꯒꯤ ꯆꯠꯅ ꯀꯥꯡꯂꯣꯟ ꯂꯥꯛꯈꯤꯕꯅꯦꯕ ꯑꯗꯨꯅ ꯃꯤꯍꯧꯔꯣꯟꯗ ꯇꯥꯏꯕꯪ ꯁꯦꯡꯃꯩꯗ ꯁꯅꯥꯃꯍꯤꯅ ꯑꯩꯈꯣꯏꯕꯨ ꯍꯥꯟꯅ ꯁꯦꯝꯃꯤ ꯍꯥꯏꯕꯒꯤꯗꯃꯛ ꯑꯩꯈꯣꯏꯅ ꯁꯅꯥꯃꯍꯤꯁꯤ ꯈ꯭ꯋꯥꯏꯗꯒꯤ ꯃꯔꯨꯑꯣꯏꯕ ꯈ꯭ꯋꯥꯏꯗꯒꯤ ꯃꯄꯨꯡ ꯑꯣꯏꯕ ꯂꯥꯏ ꯑꯣꯏꯅ ꯑꯩꯈꯣꯏꯅ ꯅꯤꯡꯉꯤ ꯁꯤꯃ ꯂꯩꯔꯦꯀꯣ ꯑꯃꯨꯛ ꯑꯃꯅ ꯀꯔꯤꯅꯣ ꯍꯥꯏꯗ ꯁꯅꯥꯃꯍꯤꯁꯤ ꯇꯥꯏꯕꯪ ꯃꯤꯁꯤ ꯁꯦꯝꯗ꯭ꯔꯤꯉꯩꯗ ꯃꯥꯂꯦꯝꯁꯤꯁꯨ ꯃꯥꯅ ꯁꯦꯝꯃꯤꯅꯤ ꯑꯩꯈꯣꯏꯅ ꯇꯨꯡꯅꯐꯝ ꯑꯣꯏꯔꯤꯕ ꯃꯥꯂꯦꯝ ꯐꯝꯕꯥꯛꯁꯤ ꯃꯄꯥꯅ ꯂꯥꯏꯁꯤꯡꯅ ꯄꯥꯔꯤ ꯅꯪ ꯃꯥꯂꯦꯝꯁꯤ ꯁꯦꯝꯃꯨ ꯍꯥꯏꯗꯅ ꯃꯥꯂꯦꯝꯁꯤ ꯁꯦꯝꯅꯅꯕ ꯌꯥꯊꯪ ꯄꯤꯔꯛꯄꯗ ꯁꯅꯥꯃꯍꯤꯅ ꯃꯥꯂꯦꯝ ꯁꯦꯝꯃꯤ ꯀꯔꯝꯍꯥꯏꯅ ꯁꯦꯝꯃꯤ ꯏꯁꯤꯡꯒꯤ ꯏꯄꯥꯛꯁꯤꯗ ꯁꯅꯥꯃꯍꯤꯅ ꯃꯥꯒꯤ ꯈꯣꯏꯗꯧꯗꯒꯤ ꯂꯩꯕꯥꯛꯁꯤ ꯂꯧꯊꯣꯛꯑꯒ ꯄꯦꯛꯊꯣꯛꯄꯒꯤ ꯂꯣꯏꯈꯝ ꯅꯥꯏꯗꯕ ꯂꯩꯕꯥꯛꯁꯤ ꯈꯣꯏꯗꯧꯗꯒꯤ ꯄꯦꯛꯊꯣꯛꯇꯅ ꯄꯩꯁꯤꯟꯗꯅ ꯏꯁꯤꯡ ꯃꯊꯛꯁꯤꯗ ꯄꯩꯔꯛꯄꯗꯒꯤ ꯂꯦꯞꯄ ꯂꯩꯇꯅ ꯈꯣꯠꯇꯣꯛꯑꯒ ꯄꯩꯕ ꯍꯧꯔꯛꯄꯗꯒꯤ ꯃꯗꯨꯒꯤ ꯂꯩꯕꯥꯛ ꯃꯌꯥꯝꯗꯨꯅ ꯁꯤꯖꯤꯜꯂꯛꯇꯅ ꯏꯁꯤꯡꯁꯤ ꯄꯣꯃꯥꯏ ꯇꯨꯁꯤꯟꯗꯅ ꯏꯁꯤꯡꯒꯤ ꯃꯊꯛꯇ ꯂꯩꯃꯥꯏꯁꯤ ꯁꯤꯔꯒ ꯁꯦꯝꯃꯛꯏꯅꯦꯕ ꯑꯗꯨꯅ ꯑꯁꯤꯒꯤ ꯇꯣꯉꯥꯟꯕ ꯐꯤꯂꯣꯁꯣꯐꯤ ꯂꯩꯀꯣ ꯌꯥꯝꯅ ꯁꯥꯏꯟꯇꯤꯐꯤꯛ ꯑꯣꯏꯕ ꯌꯥꯝꯅ ꯑꯗꯨꯒꯤ ꯇꯣꯉꯥꯟꯕ ꯐꯤꯂꯣꯁꯣꯐꯤ ꯑꯃ ꯂꯩ ꯃꯗꯨ ꯋꯥꯔꯤꯗꯣ ꯅꯣꯡꯃꯗꯗꯤ ꯂꯣꯏ ꯆꯟꯗꯕꯅꯤꯅꯀꯣ ꯃꯇꯥꯡꯗ ꯈꯔ ꯑꯗꯨꯝ ꯇꯧꯁꯦꯕꯀꯣ ꯑꯗꯨꯃꯥꯏꯅ ꯇꯧꯗꯅ ꯁꯅꯥꯃꯍꯤꯅ ꯃꯥꯂꯦꯝꯁꯤ ꯁꯦꯝꯃꯤ ꯁꯅꯥꯃꯍꯤꯅ ꯇꯥꯏꯕꯪ ꯃꯤꯁꯨ ꯁꯦꯝꯃꯤ ꯃꯥꯂꯦꯝꯁꯨ ꯁꯦꯝꯃꯤ ꯑꯩꯈꯣꯏꯒꯤ ꯂꯩꯐꯝꯁꯨ ꯁꯦꯝꯕꯤꯕ ꯂꯩꯒꯗꯕ ꯑꯩꯈꯣꯏꯕꯨꯁꯨ ꯃꯥꯅ ꯁꯦꯝꯕꯤꯕ ꯑꯗꯨꯒꯤꯁꯨ ꯃꯊꯛꯇ ꯑꯩꯅ ꯁꯦꯝꯕ ꯏꯆꯥ ꯏꯁꯨ ꯉꯛꯇꯅꯤꯀꯣ ꯊꯥꯗꯣꯛꯄ ꯌꯥꯗꯦ ꯍꯥꯏꯗꯅ ꯑꯩꯈꯣꯏꯅ ꯂꯩꯔꯤꯕ ꯌꯨꯝꯊꯣꯡ ꯈꯨꯗꯤꯡꯃꯛꯇ ꯁꯟꯗꯣꯡ ꯃꯥꯏꯀꯩ ꯄꯥꯡꯕ ꯃꯣꯏꯔꯥꯡ ꯂꯥꯏꯖꯤ ꯈꯥ ꯅꯣꯡꯆꯨꯞ ꯀꯥꯆꯤꯟꯁꯤꯗ ꯏꯕꯨꯡꯉꯣꯁꯤꯅ ꯂꯥꯏꯅꯤꯡꯊꯧꯁꯤꯅ ꯂꯦꯡꯗꯅ ꯂꯩꯕꯤꯔꯒ ꯌꯨꯝꯁꯤꯗ ꯂꯩꯔꯤꯕ ꯃꯆꯥ ꯃꯁꯨ ꯑꯩꯈꯣꯏ ꯅꯣꯏ ꯃꯌꯥꯝꯁꯤꯕꯨ ꯀꯣꯟꯕꯤꯔꯤꯕ ꯏꯆꯥ ꯏꯁꯨ ꯂꯩꯕꯅꯤꯅ ꯑꯩ ꯊꯥꯗꯣꯛꯄ ꯌꯥꯗꯦ ꯃꯣꯏ ꯃꯅꯥꯛꯇ ꯂꯩꯒꯗꯕꯅꯤ ꯍꯥꯏꯗꯅ ꯁꯅꯥꯃꯍꯤꯅ ꯌꯨꯝꯊꯣꯡ ꯈꯨꯗꯤꯡꯃꯛꯇ ꯂꯩꯔꯤꯁꯦ ꯃꯁꯤ ꯃꯥꯅ ꯁꯦꯝꯕ ꯃꯥꯒꯤ ꯃꯔꯟꯅꯤ나 ꯑꯩ ꯏꯆꯥ ꯏꯁꯨ ꯆꯥꯛ ꯏꯔꯟ ꯃꯥꯡꯕ ꯌꯥꯗꯦꯅ ꯑꯩꯈꯣꯏꯕꯨ ꯁꯪꯉꯒ ꯂꯩꯔꯤꯕꯅꯦꯕ ꯑꯗꯨꯗꯤ ꯑꯩꯈꯣꯏꯕꯨ ꯁꯦꯝꯁꯨ ꯁꯦꯝꯕꯤꯕ ꯁꯥꯁꯨ ꯁꯥꯕꯤꯕ ꯂꯩꯐꯝꯁꯨ ꯁꯦꯝꯕꯤꯕ ꯃꯥꯂꯦꯝꯁꯤꯁꯨ ꯁꯦꯝꯕꯤꯕ ꯄꯨꯝꯅꯃꯛ ꯂꯣꯏꯔꯒ ꯑꯩꯈꯣꯏꯅ ꯈꯨꯟꯗꯥ ꯂꯩꯇꯥꯅ ꯂꯩꯔꯀꯥꯟꯗꯁꯨ ꯃꯥꯅ ꯑꯩꯈꯣꯏꯕꯨ ꯊꯥꯗꯣꯛꯇꯕ ꯑꯩꯈꯣꯏꯅ ꯂꯩꯔꯤꯕ ꯌꯨꯝꯁꯤꯗ ꯃꯥꯁꯨ ꯆꯪꯉꯛꯑꯒ ꯂꯩꯕꯤꯔꯤꯕ ꯀꯔꯤꯒꯤꯗꯃꯛ ꯑꯩ ꯏꯔꯟ ꯃꯥꯡꯕ ꯌꯥꯔꯣꯏ ꯏꯆꯥ ꯏꯁꯨ ꯃꯥꯡꯕ ꯌꯥꯔꯣꯏ ꯁꯪꯕꯤꯔꯤꯕ ꯑꯗꯨꯅ ꯁꯅꯥꯃꯍꯤꯁꯤ ꯈ꯭ꯋꯥꯏꯗꯒꯤ ꯂꯨꯅ ꯅꯛꯅ ꯅꯤꯡꯐꯝꯁꯤ ꯁꯅꯥꯃꯍꯤ ꯅꯠꯇ꯭ꯔ ꯑꯩꯈꯣꯏꯅ ꯅꯤꯡꯐꯝ ꯊꯣꯛꯏꯁꯦ ꯃꯥꯅꯤꯀꯣ ꯑꯗꯨꯅꯦꯕ ꯁꯅꯥꯃꯍꯤꯗ ꯑꯩꯈꯣꯏꯅ ꯋꯥꯁꯛ ꯂꯧꯅꯔꯤꯕ ꯁꯅꯥꯃꯍꯤ ꯂꯥꯏꯁꯪꯗ ꯑꯩꯈꯣꯏꯅ ꯑꯄꯨꯟꯕ ꯁꯛꯂꯣꯟ ꯑꯃ ꯁꯥꯒꯠꯃꯤꯟꯅꯅꯕ ꯍꯣꯠꯅꯔꯤꯕꯁꯦ ꯑꯗꯨꯅ ꯃꯥꯁꯤ ꯂꯥꯏꯅꯤꯡꯒꯤ ꯃꯔꯨꯅꯤ ꯁꯦꯝꯕꯤꯕꯒꯤ ꯃꯄꯨꯅꯤ ꯉꯥꯛꯄꯤ ꯁꯦꯟꯕꯤꯕ ꯃꯄꯨꯅꯤ ꯃꯉꯣꯟꯗꯒꯤ ꯍꯦꯟꯅ ꯂꯨꯕ ꯑꯩꯈꯣꯏꯒ ꯅꯛꯅꯕ ꯂꯥꯏꯗ ꯃꯉꯣꯟꯗꯒꯤ ꯍꯦꯟꯅ ꯆꯥꯎꯕ ꯃꯉꯣꯟꯗꯒꯤ ꯍꯦꯟꯅ ꯂꯨꯕ ꯂꯥꯏ ꯂꯩꯇꯦ ꯃꯥ ꯂꯥꯏꯒꯤꯁꯨ ꯅꯤꯡꯊꯧꯅꯤ ꯃꯤꯒꯤꯁꯨ ꯅꯤꯡꯊꯧꯅꯤ ꯂꯥꯏꯒꯤ ꯅꯤꯡꯊꯧ ꯑꯣꯏ ꯍꯥꯏꯕꯒꯤ ꯂꯥꯏꯅꯤꯡꯊꯧ ꯀꯧꯔꯤꯕꯅꯤ ꯑꯗꯨꯅ ꯂꯥꯏꯗꯒꯤꯁꯨ ꯅꯤꯡꯊꯧ ꯑꯣꯏꯕ ꯃꯤꯒꯤꯁꯨ ꯅꯤꯡꯊꯧ ꯑꯣꯏꯕ ꯑꯗꯨ ꯃꯇꯥꯡꯁꯤꯗ ꯑꯃꯨꯛ ꯋꯥꯍꯪ ꯈꯔ ꯂꯩ ꯁꯅꯥꯃꯍꯤꯗꯤ ꯃꯇꯣꯝꯇꯅꯤ ꯌꯨꯝ ꯂꯤꯁꯤꯡ ꯂꯥꯛ ꯈꯔ ꯂꯩꯕꯁꯤꯗ ꯃꯥꯅ ꯌꯨꯝꯊꯣꯡ ꯈꯨꯗꯤꯡꯒꯤ ꯀꯔꯝꯍꯥꯏꯅ ꯂꯩꯔꯤꯕꯅꯣ ꯍꯥꯏꯕ ꯑꯃ ꯂꯩꯀꯣ ꯁꯅꯥꯃꯍꯤꯁꯤ ꯂꯤꯁꯤꯡ ꯀꯌꯥꯃꯨꯛ ꯂꯩꯕ꯭ꯔꯥ ꯍꯥꯏꯕꯅ ꯋꯥꯍꯪ ꯑꯃ ꯂꯥꯛꯄ ꯌꯥꯏ ꯂꯩꯇꯦ ꯁꯅꯥꯃꯍꯤꯗꯤ ꯑꯃꯈꯛꯇꯅꯤ ꯑꯗꯨ ꯀꯔꯝꯕ ꯃꯇꯤꯛ ꯃꯌꯥꯏꯅ ꯃꯥꯅ ꯁꯟꯗꯣꯛꯑꯒ ꯌꯨꯝ ꯃꯌꯥꯝꯁꯤꯗ ꯁꯤꯟꯕ ꯊꯨꯡꯅ ꯂꯩꯔꯤꯕꯅꯣ ꯅꯪꯒꯤ ꯃꯥꯡꯒꯣꯟꯗ ꯊꯥꯡꯃꯩ ꯑꯃꯈꯛ ꯊꯥꯜꯂꯣꯕꯀꯣ ꯐꯖꯕ ꯀꯦꯔꯣꯁꯤꯟ ꯍꯥꯞꯅ ꯊꯥꯡꯃꯩ ꯑꯃ ꯊꯥꯜꯂꯣ ꯅꯪꯒꯤ ꯊꯥꯡꯃꯩꯗꯨꯗꯩ ꯊꯥꯡꯃꯩ 10,000 ꯈꯛ ꯆꯝꯃꯒ ꯆꯠꯊꯣꯛꯑꯣꯕ ꯅꯪꯉꯣꯟꯗꯩ ꯆꯝꯈꯤꯕ ꯊꯥꯡꯃꯩ 10,000ꯗꯣ ꯆꯞ ꯃꯥꯟꯅꯅ ꯑꯗꯨꯝ ꯉꯥꯟꯒꯅꯤꯀꯣ ꯑꯗꯨ ꯃꯣꯏ 10,000ꯅ ꯅꯪꯉꯣꯟꯗꯒꯤ ꯋꯥꯏꯔ ꯆꯠꯈ꯭ꯔꯦꯅꯦ ꯅꯪꯒꯤ ꯊꯥꯡꯃꯩꯗꯨꯁꯨ ꯃꯉꯥꯟ ꯃꯌꯦꯡ ꯇꯥꯔꯣꯏꯅꯦ ꯅꯠꯇ꯭ꯔꯥ ꯑꯗꯨꯃꯥꯏꯅ
ꯁꯅꯥꯃꯍꯤ ꯀꯧꯕ ꯂꯥꯏꯁꯤꯅ ꯃꯥꯒꯤ ꯂꯩꯐꯝꯗꯤ ꯂꯥꯏꯔꯩꯄꯥꯛꯇ ꯅꯣꯡꯊꯛꯇꯅꯤ ꯃꯥꯅ ꯌꯨꯝꯊꯣꯡ ꯈꯨꯗꯤꯡꯃꯛꯇ ꯃꯥꯒꯤ ꯃꯃꯤ ꯑꯃ ꯃꯥꯒꯤ ꯁꯛꯇꯝ ꯑꯃ ꯃꯃꯤ ꯑꯃ ꯊꯥꯔꯛꯑꯒ ꯌꯨꯝ ꯄꯨꯝꯅꯃꯛꯇ ꯂꯩꯍꯟꯕꯅꯦꯕ ꯊꯥꯡꯃꯩꯕꯟꯗꯒꯤ ꯊꯥꯡꯃꯩ 1,000 ꯑꯃ ꯆꯝꯕ ꯌꯥꯕ ꯑꯗꯨꯃꯥꯏꯅ ꯇꯧꯗꯅ ꯂꯥꯏꯅꯤꯡꯊꯧꯁꯤꯅ ꯃꯥꯒꯤ ꯑꯊꯣꯏꯕ ꯃꯤꯔꯦꯜ ꯑꯃ ꯊꯥꯔꯛꯇꯅ ꯌꯨꯝꯊꯣꯡꯁꯤꯗ ꯇꯥꯏꯕꯪ ꯃꯤꯅ ꯂꯩꯕ ꯃꯐꯝꯁꯤꯗ ꯑꯌꯨꯛꯀꯤꯅ ꯀꯣꯟꯁꯤꯟꯕꯤꯗꯅ ꯀꯣꯟꯊꯣꯛꯄꯤꯗꯅ ꯅꯨꯃꯤꯗꯥꯡ ꯋꯥꯏꯒꯤꯅ ꯀꯣꯟꯁꯤꯟꯕꯤꯔꯦ ꯍꯥꯏꯔꯒ ꯑꯩꯈꯣꯏꯕꯨ ꯉꯥꯛꯄꯤ ꯁꯦꯟꯕꯤꯔꯒ ꯂꯩꯔꯤꯕꯅꯤ ꯑꯗꯨꯅ ꯁꯅꯥꯃꯍꯤꯒ ꯑꯩꯈꯣꯏꯒꯤ ꯂꯩꯅꯔꯤꯕ ꯃꯔꯤꯁꯤ ꯑꯁꯤꯅꯤ ꯁꯤꯃ ꯂꯩꯔꯦꯀꯣ ꯑꯁ ꯑꯇꯩ ꯃꯈꯥ ꯀꯔꯤ ꯈꯪꯅꯤꯡꯉꯤ ꯈꯪꯅꯤꯡꯕ ꯍꯥꯏꯁꯦ ꯉꯁꯤꯒꯤ ꯃꯁꯤꯗꯤ ꯍꯥ ꯈꯪꯅꯤꯡꯕꯗꯤ ꯌꯥꯝ ꯌꯥꯝꯃꯦꯕ ꯍꯣꯏ ꯍꯣꯏ ꯑꯗꯣ ꯅꯣꯡꯃꯒꯤ ꯍꯥꯏꯗꯤ ꯄꯨꯒ ꯁꯪꯅ ꯃꯇꯝ ꯌꯦꯡꯅꯔꯒ ꯈꯔ ꯇꯧꯔꯁꯦ ꯌꯥꯔꯦ ꯑꯗꯣ ꯉꯁꯤ ꯅꯠꯇꯕꯀꯣ ꯅꯣꯡꯃ ꯅꯣꯏꯅ ꯁꯪꯒꯗꯕ ꯑꯗꯨꯝ ꯅꯣꯡ ꯃꯃꯥꯡꯗ ꯍꯦꯛ ꯈꯪꯍꯜꯂꯛꯑꯣꯕꯀꯣ ꯍꯌꯦꯡꯗꯤ ꯂꯥꯛꯀꯅꯤ ꯍꯥꯏꯗꯣ ꯅꯣꯏ ꯂꯥꯛꯀꯗꯕ ꯃꯇꯝꯗ ꯑꯃꯨꯛ ꯋꯥꯔꯤ ꯃꯈꯥ ꯂꯧꯊꯒꯦ ꯋꯥꯔꯤꯁꯤ ꯌꯥꯝ ꯂꯩꯔꯤ ꯆꯍꯤ ꯑꯃ ꯍꯞꯇꯥ ꯑꯃꯗ ꯑꯃꯨꯛ ꯂꯤꯕꯁꯤꯗꯤ ꯆꯍꯤ 10ꯗꯒ ꯂꯤꯁꯨ ꯂꯣꯏꯒꯗꯕ ꯖꯥꯠꯅꯠꯇꯦ ꯌꯥꯝꯈ꯭ꯔꯖꯥꯠꯅꯤ ꯌꯥꯝꯈ꯭ꯔꯕ ꯋꯥꯔꯤꯅꯤ ꯑꯩꯈꯣꯏꯅ ꯈꯪꯉꯤꯁꯦ ꯌꯥꯝ ꯁꯦꯡꯅ ꯃꯅꯤꯄꯨꯔꯗ ꯑꯩꯈꯣꯏꯗ ꯍꯦꯟꯅ ꯈꯪꯕꯕꯨꯗꯤ ꯂꯩꯔꯤꯕꯅꯤ ꯂꯩꯔꯁꯨ ꯊꯤꯔꯨꯔꯒ ꯐꯪꯉꯣꯏ ꯑꯩꯈꯣꯏꯅ ꯇꯧꯔꯤꯁꯤ ꯃꯥꯏꯀꯩ 10ꯗꯒꯤ ꯈꯣꯝꯖꯤꯜꯂꯒ ꯁꯨ ꯋꯥꯔꯤ ꯋꯥꯈꯣꯡꯁꯤꯡꯁꯤ ꯄꯨꯔꯛꯏꯕꯅꯤ ꯑꯗꯨꯅ ꯑꯩꯈꯣꯏꯒꯤ ꯍꯨꯏꯌꯦꯟ ꯃꯃꯣꯝꯒꯤ ꯃꯦꯝꯕꯔꯁꯤ ꯌꯥꯝꯅ ꯃꯁꯤꯡ ꯊꯨꯅ ꯍꯦꯟꯒꯠꯅꯕ ꯀꯟꯅ ꯍꯣꯠꯅꯧ ꯅꯤꯡꯍꯟꯒꯅꯨ ꯍꯧꯖꯤꯛ ꯑꯩꯈꯣꯏꯅ ꯇꯧꯒꯗꯕ ꯍꯥꯏꯕꯨ ꯑꯈꯥꯡ ꯀꯟꯕ ꯑꯣꯏꯌꯨ ꯈꯥꯡꯕ ꯀꯟꯕ ꯁꯥꯎꯗꯕ ꯇꯝꯃꯦꯅ ꯃꯤꯅ ꯀꯥꯈꯠꯂ ꯅꯦꯠꯂꯁꯨ ꯌꯦꯡ ꯂꯩꯒꯗꯕ ꯅꯠꯇꯦ ꯃꯤ ꯍꯥꯠꯇꯩ ꯁꯔꯨꯛꯇꯤ ꯑꯩꯈꯣꯏꯅ ꯍꯥꯠꯍꯧꯒꯗꯕꯅꯤ ꯑꯗꯨꯁꯨ ꯂꯩꯒꯗꯕꯅꯤ ꯑꯗꯨꯕꯨ ꯃꯔꯝ ꯆꯥꯗꯅ ꯁꯥꯎꯕꯗꯤ ꯌꯥꯗꯦ ꯄꯦꯟꯊꯣꯛꯄ ꯍꯩꯕ ꯉꯥꯛꯄꯤꯕ ꯀꯟꯕꯤꯕꯁꯨ ꯍꯩꯕ ꯑꯗꯨꯒꯨꯝꯕ ꯋꯥꯈꯜꯂꯣꯟ ꯒꯨꯟ ꯃꯌꯥꯝ ꯍꯥꯏꯇꯥꯔꯦ ꯃꯤ ꯃꯔꯣꯟꯗ ꯑꯗꯨꯒꯨꯝꯕ ꯃꯇꯤꯛ ꯃꯌꯥꯏ ꯃꯌꯥꯝꯗꯣ ꯑꯩꯈꯣꯏ ꯄꯨꯝꯅꯃꯛꯇ ꯆꯦꯟꯃꯤꯟꯅꯒꯗꯕꯅꯤ ꯈꯥꯡꯕ ꯀꯟꯕ ꯁꯥꯎꯗꯕ ꯇꯝꯕ ꯄꯦꯟꯊꯣꯛꯄ ꯍꯩꯕ ꯃꯤꯒꯤ ꯊꯧꯒꯜꯂꯣꯟ ꯈꯪꯕ ꯊꯧꯒꯟ ꯍꯩꯕ ꯁꯦꯕꯥ ꯍꯩꯕ ꯍꯥꯏꯗꯣ ꯊꯧꯒꯟ ꯍꯩꯕ ꯑꯁꯤꯅꯆꯤꯡꯕ ꯆꯠꯅ ꯀꯥꯡꯂꯣꯟꯁꯤꯡꯁꯤ ꯃꯇꯝ ꯄꯨꯝꯅꯃꯛꯇ ꯑꯩꯈꯣꯏꯅ ꯅꯤꯡꯊꯤꯅ ꯉꯥꯛ ꯁꯦꯜꯂꯒ ꯑꯩꯈꯣꯏꯒꯤ ꯍꯨꯏꯌꯦꯟ ꯃꯃꯣꯝꯒꯤ ꯆꯅꯨꯔꯥ ꯅꯤꯉꯣꯜꯁꯤꯡ ꯌꯥꯝꯅ ꯊꯨꯅ ꯃꯁꯤꯡ ꯍꯦꯟꯒꯠꯅꯕ ꯀꯟꯅ ꯈꯣꯝꯃꯨ ꯃꯁꯤꯡ ꯌꯥꯝꯃꯤꯉꯩꯒꯤ ꯍꯦꯟꯅ ꯄꯥꯡꯒꯜ ꯑꯣꯏꯒꯅꯤ ꯑꯗꯨꯅ ꯑꯁꯤꯒꯨꯝꯕ ꯃꯩꯇꯩꯒꯤ ꯏꯄꯥ ꯏꯄꯨꯅ ꯊꯝꯕꯤꯔꯝꯕ ꯂꯥꯏꯒꯤ ꯋꯥꯔꯤꯁꯤꯡꯁꯤ ꯇꯥꯔꯒ ꯍꯨꯏꯌꯦꯟ ꯃꯃꯣꯝꯒꯤ ꯅꯤꯉꯣꯜ ꯄꯨꯝꯅꯃꯛ ꯄꯨꯛꯅꯤꯡ ꯂꯧꯁꯤꯡ ꯆꯥꯎꯈꯠꯄ ꯑꯣꯏꯗꯅ ꯅꯤꯉꯣꯜꯁꯤꯡꯁꯤꯅ ꯃꯥꯡꯗ ꯆꯪꯁꯤꯟꯕꯗ ꯂꯥꯏꯅ ꯂꯝꯖꯤꯡ ꯂꯝꯇꯥꯛ ꯄꯤꯗꯅ ꯑꯄꯟꯕ ꯂꯩꯇꯅ ꯅꯣꯡꯃꯒꯤ ꯂꯦꯞꯄ ꯂꯩꯇꯅ ꯆꯪꯁꯤꯟꯕ ꯂꯦꯞꯄ ꯂꯩꯇꯅ ꯃꯁꯤꯡ ꯍꯦꯟꯒꯠꯂꯛꯇꯅ ꯍꯨꯏꯌꯦꯟ ꯃꯃꯣꯝꯅ ꯖꯤꯔꯤ ꯂꯝꯗꯝꯗ ꯌꯥꯝꯅ ꯃꯄꯨꯡ ꯐꯥꯕ ꯑꯗꯨꯒꯨꯝꯕ ꯅꯤꯉꯣꯜꯁꯤꯡꯒꯤ ꯑꯆꯧꯕ ꯂꯨꯞ ꯑꯃ ꯑꯣꯏꯗꯅ ꯃꯥꯂꯦꯝꯁꯤꯗ ꯃꯅꯤꯄꯨꯔ ꯀꯧꯕ ꯀꯪꯂꯩ ꯏꯃꯥꯒꯤ ꯂꯝꯗꯝꯁꯤꯗ ꯍꯨꯏꯌꯦꯟ ꯃꯃꯣꯝ ꯖꯤꯔꯤ ꯍꯥꯏꯕ ꯃꯃꯤꯡꯁꯦ ꯁꯦꯒꯥꯛ ꯀꯥꯏꯅ ꯐꯥꯎꯕ ꯉꯝꯅꯕ ꯍꯣꯠꯅꯃꯤꯟꯅꯁꯤ ꯍꯥꯏꯅ ꯋꯥꯐꯝꯁꯤ ꯊꯝꯖꯔꯒꯀꯣ ꯉꯁꯤꯒꯤꯗꯤ ꯁ꯭ꯋꯥꯏꯗ ꯇꯦꯟꯁꯤꯜꯂꯁꯤ ꯌꯥꯏꯐꯔꯦ ꯌꯥꯏꯐꯔꯦ